ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ UN aid chief grain exports ꯈꯟꯅꯅꯕ ꯔꯨꯁꯤꯌꯥꯗ ꯂꯩꯔꯦ꯫ ꯌꯨꯀ꯭ꯔꯦꯟꯒꯤ ꯕ꯭ꯂꯦꯛ ꯁꯤ ꯏꯊꯥꯡꯐꯝꯁꯤꯡꯗꯒꯤ ꯒ꯭ꯔꯦꯟ ꯑꯃꯁꯨꯡ ꯑꯇꯩ ꯆꯤꯟꯖꯥꯛꯀꯤ ꯑꯦꯛꯁꯄꯣꯔꯠꯁꯤꯡꯒꯤ ꯂꯝꯕꯤ ꯑꯗꯨ ꯁꯦꯡꯗꯣꯛꯅꯅꯕꯒꯤ ꯈꯟꯅꯅꯕ ꯌꯨꯅꯥꯏꯇꯦꯗ ꯅꯦꯁꯟꯁꯀꯤ ꯑꯦꯗ ꯆꯤꯐ ꯃꯥꯔꯇꯤꯟ ꯒ꯭ꯔꯤꯐꯤꯊ ꯁꯒꯣꯜꯁꯦꯟ ꯑꯃꯁꯨꯡ ꯏꯔꯥꯏ ꯅꯨꯃꯤꯠꯇ ꯃꯣꯁꯀꯣꯗ ꯂꯩꯔꯦ꯫ ꯔꯨꯁꯤꯌꯥꯟ ꯒ꯭ꯔꯦꯟ ꯑꯃꯁꯨꯡ ꯐꯔꯇꯤꯂꯥꯏꯖꯔ ꯑꯦꯛꯁꯄꯣꯔꯠꯁꯤꯡ ꯊꯨꯒꯠꯅꯅꯕꯒꯤ ꯃꯇꯥꯡꯗ ꯔꯨꯁꯤꯌꯥꯒꯤ ꯐꯥꯔꯁ ꯗꯦꯄꯨꯇꯤ ꯄ꯭ꯔꯥꯏꯝ ꯃꯤꯅꯤꯁꯇꯔ ꯑꯦꯟꯗ꯭ꯔꯦ ꯕꯦꯂꯣꯁꯣꯚꯀ ꯃꯣꯁꯀꯣꯗ ꯑꯇꯣꯞꯄ ꯁꯦꯅꯤꯌꯔ UN official Rebecca ꯒ꯭ꯔꯤꯟꯁꯄꯥꯟꯅ ꯊꯕꯛꯁꯤꯡ ꯐꯒꯠꯍꯟꯅꯕꯒꯤ ꯋꯥꯔꯤ ꯁꯥꯅꯕꯒꯤ ꯅꯨꯃꯤꯠ ꯈꯔꯅꯤꯒꯤ ꯇꯨꯡꯗ ꯒ꯭ꯔꯤꯐꯤꯊꯁꯅ ꯔꯨꯁꯤꯌꯥꯟ ꯑꯣꯐꯤꯁꯤꯌꯦꯜꯁꯤꯡ ꯎꯅꯒꯅꯤ꯫ ꯔꯨꯁꯤꯌꯥꯅ ꯌꯨꯀ꯭ꯔꯦꯟꯗ ꯐꯦꯕ꯭ꯔꯨꯋꯥꯔꯤꯗ ꯂꯥꯟꯗꯥꯕ ꯑꯗꯨꯅ ꯑꯄꯟꯕ ꯊꯣꯛꯍꯟꯈ꯭ꯔꯕ ꯌꯨꯀ꯭ꯔꯦꯟꯒꯤ ꯐꯨꯗ ꯑꯦꯛꯁꯄꯣꯔꯠꯁꯤꯡ ꯑꯃꯁꯨꯡ ꯔꯨꯁꯤꯌꯥꯒꯤ ꯐꯨꯗ ꯑꯃꯁꯨꯡ ꯐꯔꯇꯤꯂꯥꯏꯖꯔ ꯑꯦꯛꯁꯄꯣꯔꯠꯁꯤꯡ ꯑꯅꯤꯃꯛ ꯑꯗꯨ ꯑꯃꯨꯛ ꯍꯟꯅ ꯆꯠꯊꯅꯕ UN secretary general Antonio ꯒꯨꯇꯦꯔꯦꯁꯅ package ꯗꯤꯜ ꯑꯃꯅꯤ ꯍꯥꯏꯕ ꯑꯗꯨ ꯌꯥꯅꯕ ꯉꯝꯅꯅꯕ ꯍꯣꯠꯅꯔꯤ꯫ ꯐꯤꯚꯝ ꯑꯗꯨ ꯃꯌꯦꯛ ꯁꯦꯡꯗꯅ ꯂꯩꯔꯤ꯫ ꯁꯦꯀ꯭ꯔꯦꯇꯔꯤ ꯖꯦꯅꯔꯦꯜ ꯑꯃꯁꯨꯡ ꯃꯁꯤꯒꯤ ꯃꯇꯥꯡꯗ ꯊꯕꯛ ꯇꯧꯅꯅꯕ ꯃꯍꯥꯛꯅ ꯁꯤꯟꯅꯈꯤꯕ ꯃꯔꯨꯑꯣꯏꯕ ꯃꯤꯑꯣꯏ ꯑꯅꯤ, ꯔꯦꯕꯦꯀꯥ ꯒ꯭ꯔꯤꯟꯁꯄꯥꯟ ꯑꯃꯁꯨꯡ ꯃꯥꯔꯇꯤꯟ ꯒ꯭ꯔꯤꯐꯤꯊꯁ, ꯑꯩꯈꯣꯏꯅ ꯄ꯭ꯔꯣꯖꯦꯛ ꯑꯁꯤ ꯃꯥꯡꯂꯣꯝꯗ ꯄꯨꯈꯠꯂꯛꯅꯕ ꯑꯩꯈꯣꯏꯅ ꯆꯠꯄ ꯃꯊꯧ ꯇꯥꯕ ꯃꯐꯝ ꯑꯃꯁꯨꯡ ꯊꯕꯛ ꯈꯨꯗꯤꯡꯃꯛ ꯑꯩꯈꯣꯏꯅ ꯆꯠꯀꯅꯤ ꯑꯃꯁꯨꯡ ꯇꯧꯒꯅꯤ ꯍꯥꯏꯅ UNꯒꯤ ꯋꯥꯉꯥꯡꯂꯣꯏ ꯁ꯭ꯇꯦꯐꯥꯅꯦ ꯗꯨꯖꯥꯔꯤꯛꯅ ꯍꯥꯏꯈꯤ꯫ ꯁ꯭ꯋꯤꯗꯦꯟꯅ ꯌꯨꯀ꯭ꯔꯦꯟꯗ ꯗꯣꯂꯔ ꯃꯤꯂꯤꯌꯟ 100ꯒꯤ ꯇꯦꯡꯕꯥꯡ ꯂꯥꯎꯊꯣꯛꯈ꯭ꯔꯦ꯫ ꯌꯨꯀ꯭ꯔꯦꯟꯗ ꯉꯔꯥꯡ ꯁꯒꯣꯜꯁꯦꯟ ꯅꯨꯃꯤꯠꯇ ꯁꯦꯟꯒꯤ ꯇꯦꯡꯕꯥꯡ ꯑꯃꯁꯨꯡ ꯑꯦꯟꯇꯤ ꯁꯤꯞ ꯃꯤꯁꯥꯏꯜꯁꯤꯡ ꯑꯃꯁꯨꯡ ꯑꯦꯟꯇꯤ ꯇꯦꯡꯛ ꯂꯣꯟꯆꯔꯁꯤꯡ ꯌꯥꯎꯕ ꯃꯤꯂꯤꯇꯔꯤ ꯏꯀ꯭ꯋꯤꯞꯃꯦꯟꯠ ꯑꯅꯤꯃꯛꯀꯤ ꯌꯥꯎꯕ ꯀ꯭ꯔꯣꯅꯔ ꯕꯤꯂꯤꯌꯟ 1, ꯗꯣꯂꯔ ꯃꯤꯂꯤꯌꯟ 102, ꯌꯨꯔꯣ ꯃꯤꯂꯤꯌꯟ 95ꯒꯤ ꯑꯍꯦꯟꯕ ꯇꯦꯡꯕꯥꯡ ꯂꯥꯎꯊꯣꯛꯈ꯭ꯔꯦ꯫ ꯔꯨꯁꯤꯌꯥꯅ ꯅꯣꯡꯄꯣꯛ ꯊꯪꯕ ꯑꯃꯁꯨꯡ ꯈꯥ ꯅꯣꯡꯄꯣꯛ ꯊꯪꯕ ꯌꯨꯀ꯭ꯔꯦꯟꯗ ꯃꯄꯥꯡꯒꯜ ꯍꯦꯟꯒꯠꯂꯛꯈ꯭ꯔꯦ ꯑꯃꯁꯨꯡ ꯌꯨꯀ꯭ꯔꯦꯟꯒꯤ ꯅꯥꯀꯟꯅ ꯃꯐꯝ ꯀꯌꯥꯃꯔꯨꯝ ꯇꯦꯡꯕꯥꯡꯅꯕ ꯍꯥꯏꯖꯔꯛꯈ꯭ꯔꯦ꯫ ꯑꯁꯨꯝꯅ ꯔꯨꯁꯤꯌꯥꯒꯤ ꯂꯥꯟꯗꯥꯕ ꯑꯁꯤꯗ ꯍꯧꯖꯤꯛ ꯑꯩꯈꯣꯏꯅ ꯑꯅꯧꯕ ꯇꯥꯡꯀꯛ ꯑꯃ ꯎꯔꯦ ꯍꯥꯏꯅ ꯐꯥꯏꯅꯥꯟꯁ ꯃꯤꯅꯤꯁꯇꯔ ꯃꯥꯏꯀꯦꯜ ꯗꯥꯝꯕꯔꯒ ꯂꯣꯏꯅꯅ ꯄꯥꯡꯊꯣꯛꯄ ꯄ꯭ꯔꯦꯁ ꯀꯟꯐꯔꯦꯟꯁ ꯑꯃꯗ ꯗꯤꯐꯦꯟꯁ ꯃꯤꯅꯤꯁꯇꯔ ꯄꯤꯇꯔ ꯍꯜꯠꯀ꯭ꯋꯤꯁꯅ ꯄꯥꯎꯃꯤꯁꯤꯡꯗ ꯍꯥꯏꯈꯤ꯫ ꯁ꯭ꯀꯦꯟꯗꯤꯅꯦꯚꯤꯌꯥꯟ ꯂꯩꯕꯥꯛ ꯑꯁꯤꯅ ꯌꯨꯀ꯭ꯔꯦꯅꯤꯌꯟ ꯁꯦꯟꯇ꯭ꯔꯦꯜ ꯕꯦꯡꯛꯀꯤ ꯐꯟꯗ ꯃꯈꯣꯏꯒꯤ ꯑꯥꯔꯝ ꯐꯣꯔꯁꯁꯤꯡꯒꯤꯗꯃꯛꯇ ꯀ꯭ꯔꯣꯅꯔ ꯃꯤꯂꯤꯌꯟ 598, ꯌꯨꯀ꯭ꯔꯦꯟꯒꯤ ꯑꯥꯔꯝ ꯐꯣꯔꯁꯁꯤꯡꯗ ꯇꯦꯡꯕꯥꯡꯅꯅꯕꯒꯤ ꯅꯦꯇꯣꯒꯤ ꯐꯟꯗ ꯀ꯭ꯔꯣꯅꯔ ꯃꯤꯂꯤꯌꯟ 60 ꯑꯃꯁꯨꯡ ꯀ꯭ꯔꯣꯅꯔ ꯃꯤꯂꯤꯌꯟ 262ꯒꯤ ꯃꯤꯂꯤꯇꯔꯤꯒꯤ ꯏꯀ꯭ꯋꯤꯞꯃꯦꯟꯠ ꯄꯤꯒꯅꯤ ꯍꯥꯏꯅ ꯗꯥꯝꯕꯔꯒꯅ ꯍꯥꯏꯈꯤ꯫ ꯃꯁꯤꯒꯤ ꯃꯊꯛꯇ ꯁ꯭ꯋꯤꯗꯤꯁ ꯁꯤꯚꯤꯜ ꯀꯟꯇꯤꯟꯖꯦꯟꯁꯤ ꯑꯦꯖꯦꯟꯁꯤꯒꯤ ꯈꯨꯠꯊꯥꯡꯗ ꯁꯤꯚꯤꯂꯤꯌꯟ ꯑꯥꯔꯝ ꯐꯣꯔꯁꯁꯤꯡꯒꯤꯗꯃꯛꯇ ꯁ꯭ꯋꯤꯗꯦꯟꯅ ꯀ꯭ꯔꯣꯅꯔ ꯃꯤꯂꯤꯌꯟ 100 ꯄꯤꯒꯅꯤ꯫ ꯃꯤꯂꯤꯇꯔꯤꯒꯤ ꯃꯆꯥꯛ ꯃꯊꯨꯝꯁꯤꯡ ꯑꯗꯨꯒꯤ ꯃꯅꯨꯡꯗ ꯁ꯭ꯋꯤꯗꯦꯟꯒꯤ anti ship missile system, robot 17, US ꯍꯦꯜꯐꯥꯌꯔ missile ꯁꯤꯁꯇꯦꯝꯒꯤ ꯃꯣꯗꯤꯐꯥꯏ ꯇꯧꯔꯕ ꯃꯑꯣꯡ ꯑꯃ, ꯑꯦꯟꯇꯤ ꯇꯦꯡꯛ ꯂꯣꯟꯆꯔ 5000 ꯑꯃꯁꯨꯡ AG-90 ꯑꯦꯁꯣꯜꯠ ꯔꯥꯏꯐꯜꯁꯤꯡ ꯑꯃꯁꯨꯡ ꯑꯦꯃꯨꯅꯤꯁꯟꯁꯤꯡ ꯌꯥꯎꯔꯤ꯫ ꯃꯁꯤ ꯌꯨꯀ꯭ꯔꯦꯟꯅ ꯍꯥꯏꯖꯔꯛꯈꯤꯕ ꯏꯀ꯭ꯋꯤꯞꯃꯦꯟꯠꯀꯤ ꯃꯈꯜ ꯑꯗꯨꯅꯤ ꯍꯥꯏꯅ ꯃꯍꯥꯛꯅ ꯍꯥꯏꯈꯤ꯫ ꯌꯨꯀ꯭ꯔꯦꯟꯒꯤ ꯑꯥꯔꯝ ꯐꯣꯔꯁꯁꯤꯡꯒꯤꯗꯃꯛꯇ ꯌꯨꯀ꯭ꯔꯦꯅꯤꯌꯟ ꯁꯦꯟꯇ꯭ꯔꯦꯜ ꯕꯦꯡꯛꯀꯤ ꯐꯟꯗ ꯀ꯭ꯔꯣꯅꯔ ꯃꯤꯂꯤꯌꯟ 400ꯒꯤ ꯃꯤꯂꯤꯇꯔꯤ ꯃꯦꯇꯔꯤꯌꯦꯜ ꯑꯃꯁꯨꯡ ꯀ꯭ꯔꯣꯅꯔ ꯃꯤꯂꯤꯌꯟ 500ꯒꯤ ꯗꯣꯅꯦꯁꯟ ꯂꯥꯎꯊꯣꯛꯇꯨꯅ 1939ꯒꯤ ꯃꯅꯨꯡꯗꯒꯤ ꯑꯍꯥꯟꯕ ꯑꯣꯏꯅ ꯐꯦꯕ꯭ꯔꯨꯋꯥꯔꯤꯒꯤ ꯑꯊꯦꯡꯕꯗ ꯁ꯭ꯋꯤꯗꯦꯟꯅ ꯑꯦꯛꯇꯤꯚ ꯀꯟꯐ꯭ꯂꯤꯛ ꯊꯣꯛꯂꯕ ꯂꯩꯕꯥꯛꯁꯤꯡꯗ ꯈꯨꯠꯂꯥꯏꯁꯤꯡ ꯄꯤꯕꯒꯤ ꯃꯈꯣꯏꯒꯤ ꯗꯣꯛꯇ꯭ꯔꯤꯟ ꯑꯗꯨ ꯊꯨꯒꯥꯏꯈꯤ꯫ ꯔꯨꯁꯤꯌꯥꯅ ꯌꯨꯀ꯭ꯔꯦꯟꯗ ꯂꯥꯟꯗꯥꯈꯤꯕ ꯃꯇꯨꯡ ꯌꯨꯝꯂꯣꯟꯅꯕ ꯐꯤꯟꯂꯦꯟꯒ ꯂꯣꯏꯅꯅ ꯁ꯭ꯋꯤꯗꯦꯟꯗ ꯅꯦꯇꯣꯗ ꯃꯦꯝꯕꯔ ꯑꯣꯏꯅꯕ ꯀꯟꯅ ꯁꯧꯒꯠꯅꯔꯛꯈꯤꯕ ꯂꯩꯕꯥꯛ ꯑꯅꯤ ꯑꯁꯤꯅ ꯅꯦꯇꯣ ꯌꯥꯎꯅꯕ ꯖꯣꯏꯟ ꯑꯦꯄ꯭ꯂꯤꯀꯦꯁꯟꯁꯤꯡ ꯊꯥꯖꯤꯟꯗꯨꯅ ꯆꯍꯤ ꯗꯤꯀꯦꯠ ꯀꯌꯥꯒꯤ ꯃꯤꯂꯤꯇꯔꯤ ꯅꯟ ꯑꯦꯂꯥꯏꯟꯃꯦꯟꯠ ꯑꯗꯨ ꯃꯦ ꯊꯥꯗ ꯃꯊꯪ ꯃꯈꯥ ꯑꯣꯟꯊꯣꯛꯈꯤ꯫ ꯔꯨꯁꯤꯌꯥꯅ ꯌꯨꯀ꯭ꯔꯦꯟꯗ ꯂꯥꯟꯗꯥꯁꯤꯜꯂꯛꯈꯤꯕ ꯅꯨꯃꯤꯠ 200ꯅꯤꯁꯨꯕꯗ ꯖꯦꯂꯦꯟꯁꯀꯤꯅ ꯃꯥꯏ ꯄꯥꯛꯀꯅꯤ ꯊꯥꯖꯕ ꯄꯤꯈ꯭ꯔꯦ꯫ ꯔꯨꯁꯤꯌꯥꯅ ꯌꯨꯀ꯭ꯔꯦꯟꯗ ꯂꯥꯟꯗꯥꯁꯤꯜꯂꯛꯈꯤꯕ ꯅꯨꯃꯤꯠ 200ꯅꯤ ꯁꯨꯔꯛꯈꯤꯕ ꯑꯁꯤꯗ ꯌꯨꯀ꯭ꯔꯦꯟꯒꯤ ꯄ꯭ꯔꯦꯁꯤꯗꯦꯟꯠ ꯚꯣꯂꯣꯗꯤꯃꯤꯔ ꯖꯦꯂꯦꯟꯁꯀꯤꯅ ꯂꯥꯟ ꯃꯥꯏ ꯄꯥꯛꯀꯅꯤ ꯊꯥꯖꯕ ꯄꯤꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯤ꯫ ꯏꯔꯥꯏ ꯅꯨꯃꯤꯠ ꯑꯁꯤꯗ ꯔꯨꯁꯤꯌꯥꯅ ꯌꯨꯀ꯭ꯔꯦꯟꯗ ꯂꯥꯟꯗꯥꯁꯤꯜꯂꯛꯈꯤꯕ ꯑꯁꯤꯒꯤ ꯅꯨꯃꯤꯠ 200ꯅꯤ ꯁꯨꯔꯛꯈꯤꯕꯒ ꯂꯣꯏꯅꯅ ꯗꯣꯟꯕꯥꯁ ꯔꯤꯖꯟꯗ ꯑꯀꯟꯕ ꯃꯑꯣꯡꯗ ꯕꯣꯝ ꯇꯣꯛ ꯀꯥꯞꯁꯤꯟꯗꯨꯅ ꯂꯥꯟꯗꯥꯁꯤꯜꯂꯤ꯫ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯐꯦꯕ꯭ꯔꯨꯋꯥꯔꯤ 24ꯗ ꯌꯨꯀ꯭ꯔꯦꯟꯗ ꯂꯥꯟꯗꯥꯁꯤꯟꯅꯅꯕꯒꯤ ꯑꯣꯔꯗꯔ ꯇꯧꯈ꯭ꯔꯕ ꯃꯇꯨꯡꯗ ꯃꯤꯑꯣꯏ ꯆꯥ ꯀꯌꯥ ꯑꯃ ꯁꯤꯔꯦ꯫ ꯑꯗꯨꯒ ꯃꯤꯑꯣꯏ ꯃꯤꯂꯤꯌꯟ ꯑꯃꯔꯣꯝ ꯍꯦꯟꯕꯅ ꯂꯥꯟꯆꯦꯟꯅꯈ꯭ꯔꯦ꯫ ꯌꯨꯀ꯭ꯔꯦꯟꯒꯤ ꯂꯥꯟꯃꯤꯁꯤꯡ ꯑꯀꯟꯕ ꯑꯊꯤꯡꯕ ꯄꯤꯗꯨꯅ ꯂꯥꯟꯊꯦꯡꯅꯕꯗꯒꯤ ꯔꯨꯁꯤꯌꯥꯒꯤ ꯂꯥꯟꯃꯤꯁꯤꯡꯅ ꯂꯥꯟꯗꯥꯁꯤꯜꯂꯛꯂꯤꯕ ꯑꯁꯤ ꯈꯨꯃꯥꯡ ꯌꯥꯡꯁꯤꯟꯅ ꯆꯪꯁꯤꯟꯕ ꯉꯝꯗ꯭ꯔꯤ꯫ ꯌꯨꯀ꯭ꯔꯦꯟꯒꯤ ꯀꯦꯄꯤꯇꯦꯜ ꯀꯤꯞꯀꯤ ꯑꯀꯣꯏꯕꯗꯒꯤ ꯔꯨꯁꯤꯌꯥꯒꯤ ꯂꯥꯟꯃꯤꯁꯤꯡ ꯇꯥꯛꯊꯣꯛꯈ꯭ꯔꯦ꯫ ꯃꯁꯤꯒꯤ ꯃꯇꯨꯡ ꯇꯥꯔꯛꯄꯗ ꯔꯨꯁꯤꯌꯥꯒꯤ ꯂꯥꯟꯃꯤꯁꯤꯡ ꯑꯁꯤꯅ ꯅꯣꯡꯄꯣꯛ ꯊꯪꯕ ꯌꯨꯀ꯭ꯔꯦꯟꯒꯤ ꯂꯝꯗꯝꯒꯤ ꯁꯔꯨꯛꯁꯨ ꯁꯔꯨꯛꯄ ꯀꯦꯞꯆꯔ ꯇꯧꯅꯅꯕ ꯍꯣꯠꯅꯔꯤ꯫ ꯔꯨꯁꯤꯌꯥꯅ ꯂꯥꯟꯗꯥꯁꯤꯟꯈ꯭ꯔꯕ ꯃꯇꯨꯡ ꯑꯁꯤꯗ ꯌꯨꯀ꯭ꯔꯦꯟꯒꯤ ꯂꯝꯗꯝꯒꯤ ꯁꯔꯨꯛ ꯃꯉꯥ ꯊꯣꯛꯄꯒꯤ ꯑꯃ ꯈꯨꯗꯨꯝ ꯆꯟꯁꯤꯟꯕ ꯉꯝꯈ꯭ꯔꯦ꯫ ꯏꯪ 2014ꯒꯤ ꯃꯇꯝꯗ ꯔꯨꯁꯤꯌꯥꯅ ꯀ꯭ꯔꯤꯃꯤꯌꯥ ꯑꯃꯗꯤ ꯗꯣꯟꯕꯥꯁꯀꯤ ꯂꯝꯗꯝꯒꯤ ꯁꯔꯨꯛꯁꯤꯡ ꯑꯣꯀꯨꯄꯥꯏ ꯇꯧꯈꯤꯕ ꯑꯗꯨꯒꯤ ꯃꯇꯨꯡ ꯇꯥꯔꯛꯄꯗ ꯃꯈꯣꯏꯅ ꯂꯧꯁꯤꯟꯕꯒꯤ ꯆꯥꯡ ꯑꯁꯤ ꯁꯔꯨꯛ ꯑꯍꯨꯝꯒꯤ ꯆꯥꯡ ꯍꯦꯟꯒꯠꯂꯛꯄ ꯉꯝꯈ꯭ꯔꯦ ꯍꯥꯏꯔꯤ꯫ ꯀ꯭ꯔꯦꯝꯂꯤꯟꯒꯤ ꯁ꯭ꯄꯣꯛꯁꯃꯦꯟ ꯑꯣꯏꯔꯤꯕ ꯗꯃꯤꯇ꯭ꯔꯤ ꯄꯦꯁꯀꯣꯚꯅ ꯍꯥꯏꯈꯤꯕꯗ, ꯔꯨꯁꯤꯌꯥꯒꯤ ꯂꯥꯟꯃꯤꯁꯤꯡꯅ ꯌꯨꯀ꯭ꯔꯦꯟꯗ ꯂꯥꯟꯗꯥꯁꯤꯜꯂꯛꯈꯤꯕ ꯑꯁꯤꯗ ꯑꯈꯟꯅꯅ ꯃꯍꯩ ꯈꯔꯗꯤ ꯑꯈꯟꯅꯕ ꯃꯍꯩ ꯈꯔꯗꯤ ꯐꯪꯕ ꯉꯝꯂꯦ꯫ ꯌꯨꯀ꯭ꯔꯦꯟꯒꯤ ꯐꯣꯔꯠ-ꯅꯦꯖꯤ ꯑꯥꯔꯝ ꯐꯣꯔꯁ ꯑꯁꯤꯗꯒꯤ ꯑꯦꯔꯤꯌꯥ ꯈꯔꯗꯤ ꯂꯤꯕꯔꯦꯁꯟ ꯇꯧꯕ ꯉꯝꯈ꯭ꯔꯦ꯫ ꯃꯔꯛ ꯑꯁꯤꯗ ꯌꯨꯀ꯭ꯔꯦꯟꯒꯤ ꯄ꯭ꯔꯦꯁꯤꯗꯦꯟꯠ ꯖꯦꯂꯦꯟꯁꯀꯤꯅ ꯍꯥꯏꯈꯤꯕꯗ ꯔꯨꯁꯤꯌꯥꯅ ꯂꯥꯟ ꯑꯁꯤ ꯃꯥꯏ ꯄꯥꯛꯄ ꯉꯝꯂꯣꯏ꯫ ꯌꯨꯀ꯭ꯔꯦꯟꯒꯤ ꯑꯥꯔꯝ ꯐꯣꯔꯁꯅ ꯊꯧꯅꯥ ꯐꯅ ꯃꯥꯌꯣꯛꯅꯗꯨꯅ ꯂꯥꯟ ꯊꯦꯡꯅꯔꯤ꯫ ꯑꯩꯈꯣꯏꯒꯤ ꯂꯩꯕꯥꯛ ꯑꯁꯤꯒꯤ ꯃꯤꯌꯥꯝꯅ ꯌꯨꯀ꯭ꯔꯦꯟꯕꯨ ꯉꯥꯛꯊꯣꯛꯅꯕꯒꯤꯗꯃꯛꯇ ꯆꯞ ꯆꯥꯕ ꯐꯤꯔꯦꯞ ꯂꯩ꯫ ꯃꯔꯝ ꯑꯁꯤꯅ ꯃꯥꯏ ꯄꯥꯛꯄ ꯍꯥꯏꯕꯁꯤ ꯌꯨꯀ꯭ꯔꯦꯟꯒꯤ ꯃꯤꯌꯥꯝꯒꯤꯅꯤ ꯍꯥꯏꯅ ꯚꯣꯂꯣꯗꯤꯃꯤꯔ ꯖꯦꯂꯦꯟꯁꯀꯤꯒꯤ ꯋꯥꯔꯣꯜ ꯑꯗꯨꯗ ꯐꯣꯡꯗꯣꯛꯈꯤ꯫ ꯍꯧꯖꯤꯛ ꯄꯨꯇꯤꯟꯒꯤ ꯂꯥꯟꯃꯤꯁꯤꯡ ꯑꯁꯤ ꯗꯣꯟꯕꯥꯁꯇ ꯀꯟꯁꯦꯟꯇ꯭ꯔꯦꯠ ꯇꯧꯗꯨꯅ ꯂꯩꯔꯦ꯫ ꯏꯟꯗꯁꯇ꯭ꯔꯤꯌꯦꯜ ꯍꯕ ꯁꯤꯇꯤ ꯑꯣꯏꯔꯤꯕ ꯁꯦꯚꯦꯔꯣꯗꯣꯅꯦꯠꯁꯛꯇ ꯑꯀꯟꯕ ꯃꯑꯣꯡꯗ ꯈꯨꯠ ꯊꯣꯡꯅꯕꯒꯤ ꯊꯧꯑꯣꯡ ꯆꯠꯊꯔꯤ꯫ ꯔꯨꯁꯤꯌꯥꯒꯤ ꯂꯥꯟꯃꯤꯁꯤꯡ ꯑꯁꯤꯗ ꯌꯨꯀ꯭ꯔꯦꯟꯒꯤ ꯃꯤꯂꯤꯇꯔꯤ ꯑꯃꯗꯤ ꯁꯤꯚꯤꯂꯤꯌꯟ ꯏꯟꯐ꯭ꯔꯥꯁ꯭ꯇ꯭ꯔꯛꯆꯔꯗ ꯕꯣꯝ ꯇꯧ ꯀꯥꯞꯁꯤꯟꯗꯨꯅ ꯂꯥꯟꯗꯥ ꯁꯤꯜꯂꯤ꯫ ꯁꯦꯚꯦꯔꯣꯗꯣꯅꯦꯠꯁꯛ ꯃꯐꯝ ꯑꯁꯤꯗ ꯑꯀꯟꯕ ꯃꯑꯣꯡꯗ ꯂꯥꯟ ꯊꯦꯡꯅꯔꯤ ꯍꯥꯏꯅ ꯖꯦꯂꯦꯟꯁꯀꯤꯒꯤ ꯋꯥꯔꯣꯜ ꯑꯗꯨꯗ ꯍꯥꯏꯔꯤ꯫ ꯔꯨꯁꯤꯌꯥꯅ ꯌꯨꯀ꯭ꯔꯦꯟꯗ ꯂꯥꯟꯗꯥꯁꯤꯜꯂꯛꯈꯤꯕ ꯅꯨꯃꯤꯠ 100ꯅꯤ ꯁꯨꯔꯛꯈꯤꯕ ꯑꯁꯤꯗ ꯌꯨꯝ ꯀꯩ ꯀꯌꯥ ꯑꯃ ꯄꯥꯛꯇꯛꯅꯅ ꯃꯥꯡ ꯇꯥꯛꯂꯦ ꯍꯥꯏꯅ ꯂꯨꯒꯥꯟꯁꯀꯤ ꯔꯤꯖꯅꯦꯜ ꯒꯚꯔꯅꯔ ꯁꯥꯔꯒꯩ ꯒꯥꯏꯗꯤꯟ ꯍꯥꯏꯔꯤ꯫ ꯔꯨꯁꯤꯌꯥꯒꯤ ꯂꯥꯟꯃꯤꯁꯤꯡ ꯑꯁꯤꯅ ꯍꯣꯁꯇꯦꯜ, ꯁ꯭ꯀꯨꯜ ꯑꯃꯗꯤ ꯂꯝꯕꯤ ꯊꯣꯡ ꯀꯌꯥ ꯄꯥꯛ ꯁꯟꯅ ꯑꯃꯥꯡ ꯑꯇꯥ ꯊꯣꯛꯍꯜꯂꯦ ꯍꯥꯏꯅ ꯃꯔꯥꯜ ꯁꯤꯔꯤ꯫ ꯃꯁꯤ ꯑꯣꯏꯗꯨꯅꯁꯨ ꯌꯨꯀ꯭ꯔꯦꯟꯒꯤ ꯂꯥꯟꯃꯤꯁꯤꯡ ꯑꯁꯤꯅ ꯅꯣꯡꯃ ꯅꯣꯡꯃꯒꯤ ꯃꯄꯥꯡꯒꯜ ꯀꯟꯈꯠꯂꯛꯂꯤ꯫ ꯌꯦꯛꯅꯕꯁꯤꯡꯕꯨ ꯇꯨꯀꯠꯆꯕ ꯄꯣꯛꯄ ꯑꯃꯗꯤ ꯑꯩꯈꯣꯏꯒꯤ ꯃꯥꯏ ꯄꯥꯛꯄꯗ ꯉꯝꯒꯅꯤ ꯍꯥꯏꯕ ꯑꯁꯤꯗ ꯂꯦꯡꯗꯕ ꯊꯥꯖꯕ ꯂꯩ꯫ ꯌꯨꯀ꯭ꯔꯦꯟꯒꯤ ꯂꯥꯟꯃꯤꯁꯤꯡ ꯑꯁꯤꯅ ꯏꯟꯗꯁꯇ꯭ꯔꯤꯌꯦꯜ ꯖꯣꯟꯗꯤ ꯄꯥꯏꯔꯤ꯫ ꯃꯁꯤ ꯃꯥꯔꯤꯎꯄꯣꯜꯒꯤ ꯑꯣꯏꯔꯤꯕ ꯄꯥꯡꯀꯛ ꯑꯣꯏꯔꯦ꯫ ꯂꯤꯁꯤꯆꯥꯟꯁꯛ ꯑꯃꯗꯤ ꯁꯦꯚꯦꯔꯣꯗꯣꯅꯦꯠꯁꯛ ꯁꯤꯇꯤ ꯑꯁꯤꯗ ꯂꯩꯔꯤꯕ ꯏꯟꯐ꯭ꯔꯥꯁ꯭ꯇ꯭ꯔꯛꯆꯔ ꯑꯃꯗꯤ ꯌꯨꯝ ꯀꯩꯁꯤꯡ 160ꯒꯤ ꯆꯥꯡꯗꯤ ꯑꯃꯥꯡ ꯑꯇꯥ ꯊꯣꯛꯂꯦ꯫ ꯃꯣꯕꯥꯏꯜ ꯅꯦꯠꯋꯥꯔꯛ, ꯏꯟꯇꯔꯅꯦꯠ ꯑꯃꯗꯤ ꯒ꯭ꯌꯥꯁ ꯁꯥꯔꯚꯤꯁꯁꯨ ꯐꯪꯈꯤꯗ꯭ꯔꯦ ꯍꯥꯏꯔꯤ꯫ ꯅꯥꯀꯜ ꯑꯃꯔꯣꯝꯗꯅ ꯔꯨꯁꯤꯌꯥꯒꯤ ꯂꯥꯟꯃꯤ ꯈꯔꯗꯤ ꯌꯨꯀ꯭ꯔꯦꯟꯗ ꯂꯥꯟꯊꯦꯡꯅꯧ ꯍꯥꯏꯕ ꯌꯥꯗ꯭ꯔꯦ꯫ ꯔꯨꯁꯤꯌꯥꯒꯤ ꯂꯥꯟꯃꯤꯁꯤꯡ ꯈꯔꯗꯤ ꯌꯨꯀ꯭ꯔꯦꯟꯗ ꯑꯃꯨꯛ ꯍꯟꯅ ꯆꯠꯇꯨꯅ ꯂꯥꯟꯊꯦꯡꯅꯧ ꯍꯥꯏꯕ ꯌꯥꯗ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯔꯨꯁꯤꯌꯥꯅ ꯌꯨꯀ꯭ꯔꯦꯟꯗ ꯂꯥꯟꯗꯥꯁꯤꯟꯕ ꯍꯧꯒꯠꯂꯛꯄ ꯃꯇꯝꯗꯗꯤ ꯐ꯭ꯔꯟꯠ ꯂꯥꯏꯟꯗ ꯃꯈꯣꯏꯅ ꯑꯦꯛꯁꯄꯔꯤꯌꯦꯟꯁ ꯑꯗꯨꯅ ꯃꯔꯝ ꯑꯣꯏꯔꯒ ꯌꯨꯀ꯭ꯔꯦꯟꯗ ꯑꯃꯨꯛ ꯍꯟꯅ ꯆꯠꯂꯒ ꯂꯥꯟꯊꯦꯡꯅꯧ ꯍꯥꯏꯕ ꯌꯥꯈꯤꯗꯕꯅꯤ ꯍꯥꯏꯅ ꯔꯨꯁꯤꯌꯥꯅ ꯍ꯭ꯌꯨꯃꯟ ꯔꯥꯏꯠꯁ ꯂꯣꯌꯔꯁ ꯑꯃꯗꯤ ꯑꯦꯛꯇꯤꯚꯤꯁꯁꯤꯡꯒꯤ ꯃꯥꯏꯀꯩꯗꯒꯤ ꯐꯣꯡꯗꯣꯔꯛꯂꯤ꯫ ꯁꯥꯔꯒꯩ ꯀꯧꯕ ꯑꯁꯦꯡꯕ ꯃꯃꯤꯡ ꯅꯠꯇꯕ ꯃꯤꯑꯣꯏꯅ ꯔꯨꯁꯤꯌꯥꯒꯤ ꯂꯥꯟꯃꯤ ꯑꯃꯅ ꯍꯥꯏꯈꯤꯕꯗ, ꯃꯍꯥꯛꯅ ꯌꯨꯀ꯭ꯔꯦꯟꯗ ꯑꯃꯨꯛ ꯍꯟꯅ ꯆꯠꯂꯒ ꯂꯥꯟꯊꯦꯡꯅꯕ ꯄꯥꯝꯗ꯭ꯔꯦ꯫ ꯃꯍꯥꯛꯅ ꯌꯨꯀ꯭ꯔꯦꯟꯗ ꯆꯠꯂꯒ ꯆꯌꯣꯜ 5ꯒꯤ ꯃꯇꯝ ꯑꯁꯤ ꯂꯥꯟꯊꯦꯡꯅꯕ ꯌꯥꯎꯔꯨꯔꯕꯅꯤ꯫ ꯍꯧꯖꯤꯛꯇꯤ ꯃꯍꯥꯛ ꯔꯨꯁꯤꯌꯥꯗ ꯂꯩꯕ ꯃꯌꯨꯝꯗ ꯂꯩꯔꯦ꯫ ꯐ꯭ꯔꯟꯠ ꯂꯥꯏꯟꯗ ꯑꯃꯨꯛ ꯍꯟꯅ ꯊꯥꯗꯅꯕꯒꯤꯗꯃꯛꯇ ꯂꯤꯒꯦꯜ ꯑꯦꯗꯚꯥꯏꯁꯁꯤꯡ ꯂꯧꯔꯤ꯫ ꯁꯥꯔꯒꯩ ꯑꯁꯤ ꯑꯁꯤꯒꯨꯝꯕ ꯑꯦꯗꯚꯥꯏꯁꯁꯤꯡ ꯊꯤꯔꯤꯕ ꯔꯨꯁꯤꯌꯥꯒꯤ ꯂꯥꯟꯃꯤ ꯆꯥ ꯀꯌꯥꯒꯤ ꯃꯅꯨꯡꯗ ꯑꯃ ꯑꯣꯏꯔꯤꯕꯅꯤ꯫ ꯌꯨꯀ꯭ꯔꯦꯟꯒꯤ ꯐ꯭ꯔꯟꯠ ꯂꯥꯏꯟꯗ ꯆꯠꯂꯒ ꯂꯥꯟꯊꯦꯡꯅꯕ ꯌꯥꯎꯔꯨꯕꯗꯒꯤ ꯑꯋꯥꯕ ꯂꯩꯔꯤꯕ ꯀꯌꯥ ꯑꯗꯨ ꯃꯍꯥꯛꯅ ꯊꯦꯡꯅꯈ꯭ꯔꯦ꯫ ꯑꯩꯈꯣꯏ ꯔꯨꯁꯤꯌꯥꯒꯤ ꯂꯥꯟꯃꯤꯅꯤ, ꯃꯥꯂꯦꯝꯒꯤ ꯑꯣꯏꯅ ꯁꯨꯄꯔ ꯗꯨꯄꯔ ꯑꯣꯏꯔꯤꯕꯅꯤ꯫ ꯁꯥꯔꯒꯩꯅ ꯑꯅꯧꯕ ꯂꯥꯟꯃꯤ ꯈꯟꯕ ꯑꯣꯏꯅ ꯔꯨꯁꯤꯌꯥꯒꯤ ꯂꯥꯟꯃꯤꯗ ꯌꯥꯎꯈꯤꯕꯅꯤ꯫ ꯔꯨꯁꯤꯌꯥꯗ ꯂꯩꯔꯤꯕ ꯃꯁꯥꯒꯤ ꯆꯍꯤ 18ꯗꯒꯤꯅ 27 ꯐꯥꯎꯕꯗ ꯂꯩꯔꯤꯕ ꯃꯤꯑꯣꯏꯁꯤꯡ ꯄꯨꯝꯅꯃꯛꯅ ꯆꯍꯤ ꯑꯃꯒꯤ ꯃꯇꯝ ꯑꯁꯤꯗ ꯃꯤꯂꯤꯇꯔꯤ ꯁꯥꯔꯚꯤꯁ ꯃꯄꯨꯡ ꯐꯥꯅ ꯂꯣꯏꯁꯤꯟꯈ꯭ꯔꯕꯅꯤ꯫ ꯖꯅꯋꯥꯔꯤ ꯊꯥꯗ ꯁꯥꯔꯒꯩ ꯍꯥꯏꯔꯤꯕ ꯃꯤꯑꯣꯏ ꯑꯁꯤ ꯌꯨꯀ꯭ꯔꯦꯟꯒꯤ ꯃꯅꯥꯛ ꯅꯛꯄ ꯕꯣꯔꯗꯔ ꯑꯃꯗ ꯊꯥꯔꯛꯈꯤꯕꯅꯤ꯫ ꯍꯥꯏꯔꯤꯕ ꯃꯐꯝ ꯑꯗꯨꯗ ꯃꯤꯂꯤꯇꯔꯤ ꯗ꯭ꯔꯤꯜꯁꯨ ꯄꯥꯡꯊꯣꯛꯈꯤꯕꯅꯤ꯫ ꯐꯦꯕ꯭ꯔꯨꯋꯥꯔꯤ 24 ꯔꯨꯁꯤꯌꯥꯅ ꯌꯨꯀ꯭ꯔꯦꯟꯗ ꯂꯥꯟꯗꯥꯁꯤꯟꯕ ꯍꯧꯈꯤꯕꯅꯤ꯫ ꯔꯨꯁꯤꯌꯟ ꯐꯣꯔꯁꯁꯤꯡꯅ ꯃꯐꯝ ꯃꯉꯥꯗ ꯑꯦꯇꯦꯛ ꯇꯧꯔꯛꯄꯗ ꯌꯨꯀ꯭ꯔꯦꯅꯤꯌꯟ ꯐꯣꯔꯁꯁꯤꯡ ꯍꯟꯗꯣꯛꯈ꯭ꯔꯦ꯫ ꯗꯣꯟꯕꯥꯁꯇ ꯔꯨꯁꯤꯌꯟ ꯐꯣꯔꯁꯅ ꯑꯦꯇꯦꯛ ꯃꯉꯥ ꯆꯠꯊꯈꯤꯕꯗ ꯌꯨꯀ꯭ꯔꯦꯅꯤꯌꯟ ꯐꯣꯔꯁꯁꯤꯡꯅ ꯑꯊꯤꯡꯕ ꯄꯤꯕꯒ ꯂꯣꯏꯅꯅ ꯔꯨꯁꯤꯌꯟ ꯐꯣꯔꯁꯁꯤꯡ ꯍꯟꯗꯣꯛꯍꯟꯈ꯭ꯔꯦ ꯑꯃꯁꯨꯡ ꯁꯦꯄꯔꯦꯇꯤꯁ ꯏꯁꯇꯔꯟ ꯔꯤꯖꯟ ꯑꯗꯨꯗ ꯂꯥꯟ ꯃꯈꯥ ꯇꯥꯅ ꯁꯣꯛꯅꯔꯤ ꯍꯥꯏꯅ ꯌꯨꯀ꯭ꯔꯦꯅꯤꯌꯟ ꯖꯣꯏꯟꯠ ꯐꯣꯔꯁꯦꯁ ꯇꯥꯁ꯭ꯛ ꯐꯣꯔꯁꯅ ꯐꯣꯡꯗꯣꯛꯈ꯭ꯔꯦ꯫ ꯁꯒꯣꯜꯁꯦꯟ ꯅꯨꯃꯤꯠꯀꯤ ꯑꯊꯦꯡꯕꯗ ꯁꯣꯁꯤꯌꯦꯜ ꯃꯤꯗꯤꯌꯥ ꯄꯣꯁꯠ ꯑꯃꯗ ꯐꯣꯔꯁ ꯑꯁꯤꯅ ꯍꯥꯏꯈꯤ ꯃꯗꯨꯗꯤ ꯑꯣꯀꯨꯄꯤꯌꯔꯁꯤꯡꯅ ꯗꯣꯟꯕꯥꯁ ꯑꯃꯁꯨꯡ ꯂꯨꯍꯥꯟꯁ ꯑꯣꯕ꯭ꯂꯥꯁꯀꯤ ꯇꯥꯎꯟ ꯑꯃꯁꯨꯡ ꯚꯤꯂꯦꯖ 30 ꯔꯣꯝꯗ ꯃꯤꯁꯥꯏꯜ ꯀꯌꯥ ꯀꯥꯞꯁꯤꯜꯂꯛꯈꯤ ꯑꯃꯁꯨꯡ ꯕꯣꯝꯒꯤ ꯑꯦꯇꯦꯛꯁꯤꯡ ꯆꯠꯊꯔꯛꯈꯤ꯫ ꯃꯈꯣꯏꯅ ꯃꯤ ꯂꯩꯅꯕ ꯕꯤꯜꯗꯤꯡ 44, ꯐꯦꯛꯇꯔꯤ ꯑꯅꯤ ꯑꯃꯁꯨꯡ ꯔꯦꯁꯀ꯭ꯌꯨ ꯑꯃꯁꯨꯡ ꯐꯥꯌꯔ ꯁꯔꯚꯤꯁ ꯁ꯭ꯇꯦꯁꯟꯁꯤꯡꯒꯤ ꯑꯦꯗꯃꯤꯅꯤꯁꯇ꯭ꯔꯦꯇꯤꯚ ꯄ꯭ꯔꯦꯃꯤꯁꯦꯁ ꯑꯃꯁꯨꯡ ꯏꯀ꯭ꯋꯤꯞꯃꯦꯟꯠ ꯌꯥꯎꯅ ꯁꯤꯚꯤꯂꯤꯌꯟ ꯑꯣꯕꯖꯦꯛ 52 ꯑꯃꯥꯡ ꯑꯇꯥ ꯊꯣꯛꯍꯟꯈꯤ꯫ ꯍꯧꯈꯤꯕ ꯄꯨꯡ 24 ꯑꯁꯤꯗ ꯔꯨꯁꯤꯌꯟ ꯐꯣꯔꯁꯁꯤꯡꯅ ꯆꯠꯊꯈꯤꯕ ꯑꯦꯇꯦꯛꯁꯤꯡꯗ ꯁꯤꯚꯤꯂꯤꯌꯟ ꯃꯉꯥ ꯁꯤꯈꯤ ꯑꯃꯁꯨꯡ ꯑꯇꯩ ꯇꯔꯦꯠꯅ ꯑꯁꯣꯛ ꯑꯄꯟ ꯅꯪꯈꯤ ꯍꯥꯏꯅꯁꯨ ꯐꯣꯔꯁ ꯑꯁꯤꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎꯗ, ꯑꯩꯈꯣꯏ ꯁ꯭ꯔꯤꯂꯪꯀꯥꯒ ꯃꯥꯟꯅꯗꯦ, ꯄꯥꯀꯤꯁꯇꯥꯅꯤ ꯕꯦꯡꯛ ꯆꯤꯐ꯫ ꯄꯥꯀꯤꯁꯇꯥꯟꯗ ꯁꯦꯜ ꯊꯨꯝꯒꯤ ꯀ꯭ꯔꯥꯏꯁꯤꯁ ꯃꯥꯌꯣꯛꯅꯔꯤꯉꯩ ꯃꯔꯛꯇ ꯒꯚꯔꯟꯃꯦꯟꯠꯅ ꯁꯧꯒꯠꯂꯤꯕ ꯈꯣꯡꯊꯥꯡꯁꯤꯡ ꯁꯧꯒꯠꯈꯤꯕꯒ ꯂꯣꯏꯅꯅ ꯁ꯭ꯇꯦꯠ ꯕꯦꯡꯛ ꯑꯣꯐ ꯄꯥꯀꯤꯁꯇꯥꯟ, SBPꯒꯤ ꯑꯦꯛꯇꯤꯡ ꯃꯦꯝꯕꯔ ꯃꯨꯔꯇꯖꯥ ꯁꯌꯦꯗꯅ ꯑꯩꯈꯣꯏ ꯁ꯭ꯔꯤꯂꯪꯀꯥꯒ ꯃꯥꯟꯅꯗꯦ ꯑꯃꯁꯨꯡ ꯃꯥꯟꯅꯔꯛꯄ ꯌꯥꯕꯒꯤ ꯐꯤꯕꯝꯁꯨ ꯂꯩꯇꯦ ꯍꯥꯏꯅ ꯐꯣꯡꯗꯣꯛꯈ꯭ꯔꯦ꯫ ꯐꯣꯔꯦꯟ ꯀꯔꯦꯟꯁꯤ ꯂꯩꯔꯛꯇꯕꯗꯒꯤ ꯁ꯭ꯔꯤꯂꯪꯀꯥꯗ ꯍꯧꯖꯤꯛ ꯈ꯭ꯋꯥꯏꯗꯒꯤ ꯁꯥꯊꯤꯕ ꯁꯦꯜ ꯊꯨꯝꯒꯤ ꯀ꯭ꯔꯥꯏꯁꯤꯁ ꯑꯃ ꯃꯥꯌꯣꯛꯅꯗꯨꯅ ꯂꯩꯔꯤꯕꯅꯤ꯫ ꯀꯨꯝꯖꯥ 1948ꯗ ꯅꯤꯡꯇꯝꯕ ꯐꯪꯈꯤꯕꯗꯒꯤ ꯂꯩꯕꯥꯛ ꯑꯁꯤꯅ ꯃꯥꯌꯣꯛꯅꯔꯤꯕ ꯈ꯭ꯋꯥꯏꯗꯒꯤ ꯁꯥꯊꯤꯕ ꯁꯦꯜ ꯊꯨꯝꯒꯤ ꯀ꯭ꯔꯥꯏꯁꯤꯁ ꯑꯗꯨꯗ ꯆꯥꯅ ꯊꯛꯅꯅꯕ ꯄꯣꯠꯂꯝ, ꯐ꯭ꯌꯨꯑꯦꯜ ꯑꯃꯁꯨꯡ ꯍꯤꯗꯥꯛ ꯂꯥꯡꯊꯛꯁꯤꯡ ꯌꯥꯎꯅ ꯏꯁꯦꯟꯁꯤꯌꯦꯜ ꯑꯥꯏꯇꯦꯝꯁꯤꯡ ꯃꯄꯥꯟꯗꯒꯤ ꯂꯩꯕ ꯉꯝꯗ꯭ꯔꯤꯕꯅꯤ꯫ SBPꯒꯤ ꯕ꯭ꯔꯣꯗꯀꯥꯁꯠ ꯑꯃꯗ ꯁꯌꯦꯗꯅ ꯍꯥꯏꯈꯤ ꯃꯗꯨꯗꯤ ꯄꯥꯀꯤꯁꯇꯥꯟꯅ ꯁꯦꯜ ꯊꯨꯝꯒꯤ ꯐꯤꯕꯝꯒꯤ ꯃꯇꯥꯡꯗ ꯁꯤꯡꯅꯕ ꯀꯌꯥ ꯃꯥꯌꯣꯛꯅꯔꯤ ꯑꯃꯁꯨꯡ ꯂꯩꯕꯥꯛ ꯀꯌꯥ ꯀꯣꯚꯤꯗ ꯃꯇꯨꯡꯗ ꯀꯃꯣꯗꯤꯇꯤꯒꯤ ꯃꯃꯜꯁꯤꯡ ꯀꯥ ꯍꯦꯟꯅ ꯋꯥꯡꯕꯅ ꯃꯔꯝ ꯑꯣꯏꯗꯨꯅ ꯈꯨꯗꯣꯡꯆꯥꯗꯕ ꯀꯌꯥ ꯃꯥꯌꯣꯛꯅꯔꯤ ꯍꯥꯏꯕꯁꯤ ꯆꯤꯡꯅꯕ ꯋꯥꯐꯝꯅꯤ꯫ ꯑꯁꯨꯝꯅ ꯑꯋꯥꯕ ꯃꯥꯌꯣꯛꯅꯔꯤꯕ ꯂꯩꯕꯥꯛꯁꯤꯡ ꯑꯗꯨꯒꯤ ꯃꯅꯨꯡꯗ ꯁ꯭ꯔꯤꯂꯪꯀꯥ ꯑꯁꯤꯁꯨ ꯑꯃꯅꯤ꯫ ꯇꯧꯏꯒꯨꯝꯕꯁꯨꯡ ꯁ꯭ꯔꯤꯂꯪꯀꯥꯟꯁꯤꯡꯅ ꯁꯦꯜ ꯊꯨꯝꯒ ꯃꯔꯤ ꯂꯩꯅꯅ ꯅꯤꯡꯊꯤꯅ ꯃꯦꯅꯦꯖ ꯇꯧꯈꯤꯗꯦ ꯑꯃꯁꯨꯡ ꯑꯔꯥꯟꯕ ꯋꯥꯔꯦꯞ ꯂꯧꯕꯗꯒꯤ ꯅꯠꯇ꯭ꯔꯒꯅ ꯋꯥꯔꯦꯞ ꯂꯧꯕꯗ ꯊꯤꯟꯊꯕꯅ ꯃꯔꯝ ꯑꯣꯏꯗꯨꯅ ꯂꯩꯕꯥꯛ ꯑꯗꯨꯗ ꯄ꯭ꯔꯣꯕ꯭ꯂꯦꯝ ꯀꯌꯥ ꯂꯥꯛꯈꯤꯕꯅꯤ ꯍꯥꯏꯅ ꯗꯣꯟ ꯅ꯭ꯌꯨꯁꯅ ꯃꯍꯥꯛꯀꯤ ꯋꯥꯔꯣꯜ ꯄꯜꯂꯗꯨꯅ ꯍꯥꯏꯈꯤ꯫ SVPꯒꯤ ꯆꯤꯐ ꯑꯁꯤꯅ ꯃꯈꯥ ꯇꯥꯅ ꯍꯥꯏꯔꯤ ꯃꯗꯨꯗꯤ ꯄꯥꯀꯤꯁꯇꯥꯟ ꯑꯁꯤ ꯁ꯭ꯔꯤꯂꯪꯀꯥ ꯅꯠꯇꯦ꯫ ꯀꯣꯚꯤꯗ-19ꯅ ꯃꯔꯝ ꯑꯣꯏꯗꯨꯅ ꯂꯩꯕꯥꯛ ꯑꯁꯤꯅ ꯇꯨꯔꯤꯖꯝꯗꯒꯤ ꯇꯥꯜꯂꯝꯕ ꯁꯦꯟꯐꯝꯁꯤꯡ ꯇꯥꯟꯕ ꯉꯝꯈꯤꯗꯦ꯫ ꯇꯨꯔꯤꯖꯝꯗ ꯌꯨꯝꯐꯝ ꯑꯣꯏꯕ ꯏꯀꯣꯅꯣꯃꯤꯅ ꯁꯦꯜ ꯊꯨꯝꯒꯤ ꯑꯣꯏꯕ ꯑꯆꯧꯕ ꯁꯤꯡꯅꯕꯁꯤꯡ ꯊꯦꯡꯅꯕ ꯉꯝꯈꯤꯗꯦ꯫ ꯃꯥꯂꯦꯝꯅ ꯊꯤꯔꯤꯕ ꯊꯥꯖꯅꯤꯡꯉꯥꯏ ꯑꯣꯏꯕ ꯄꯥꯔꯇꯅꯔ ꯑꯗꯨ ꯏꯟꯗꯤꯌꯥ ꯈꯛꯇꯅ ꯑꯣꯏꯕ ꯉꯝꯒꯅꯤ, ꯄ꯭ꯔꯥꯏꯝ ꯃꯤꯅꯤꯁꯇꯔ ꯃꯣꯗꯤ꯫ ꯏꯟꯗꯤꯌꯥꯅ G20 ꯏꯀꯣꯅꯣꯃꯤꯁꯤꯡꯒꯤ ꯃꯅꯨꯡꯗ ꯈ꯭ꯋꯥꯏꯗꯒꯤ ꯌꯥꯡꯅ ꯆꯥꯎꯈꯠꯂꯛꯂꯤ ꯑꯃꯁꯨꯡ ꯃꯥꯂꯦꯝꯅ ꯉꯁꯤ ꯊꯤꯔꯤꯕ ꯊꯥꯖꯅꯤꯡꯉꯥꯏ ꯑꯣꯏꯕ ꯄꯥꯔꯇꯅꯔ ꯑꯗꯨ ꯑꯣꯏꯕ ꯉꯝꯕꯒꯤ ꯀꯦꯄꯥꯕꯤꯂꯤꯇꯤ ꯑꯗꯨ ꯂꯩꯔꯦ ꯍꯥꯏꯅ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈ꯭ꯔꯦ꯫ ꯂꯨꯄꯥ ꯀ꯭ꯔꯣꯔ 40,000 ꯍꯦꯟꯕꯒꯤ ꯄ꯭ꯔꯣꯖꯦꯛ 1,406 ꯍꯧꯗꯣꯛꯄꯒꯤ ꯎꯠꯇꯔ ꯄ꯭ꯔꯗꯦꯁꯀꯤ ꯑꯍꯨꯝꯁꯨꯕ ꯏꯟꯚꯦꯁꯇꯔ ꯁꯃꯤꯠꯇ ꯋꯥ ꯉꯥꯡꯂꯗꯨꯅ ꯃꯥꯂꯦꯝꯗ ꯍꯧꯖꯤꯛ ꯑꯣꯏꯔꯤꯕ ꯐꯤꯕꯝ ꯑꯁꯤꯅ ꯏꯟꯗꯤꯌꯥꯒꯤꯗꯃꯛ ꯑꯆꯧꯕ ꯈꯨꯗꯣꯡꯆꯥꯕ ꯇꯥꯟꯖꯥꯁꯤꯡ ꯄꯨꯔꯛꯂꯦ ꯍꯥꯏꯅ ꯃꯍꯥꯛꯅ ꯍꯥꯏꯈꯤ꯫ ꯎꯠꯇꯔ ꯄ꯭ꯔꯗꯦꯁ ꯒꯚꯔꯟꯃꯦꯟꯠꯅ ꯁꯤꯟꯗꯨꯅ ꯄꯥꯡꯊꯣꯛꯄ ꯑꯆꯧꯕ ꯁꯃꯤꯠ ꯑꯗꯨꯗ ꯒꯧꯇꯝ ꯑꯗꯥꯅꯤ, ꯀꯨꯃꯥꯔ ꯃꯪꯒꯂꯝ ꯕꯤꯔꯂꯥ ꯑꯃꯁꯨꯡ ꯑꯇꯩ ꯃꯥꯡꯖꯤꯟ ꯊꯥꯕ ꯏꯟꯗꯁꯇ꯭ꯔꯤꯌꯦꯂꯤꯁ ꯁꯔꯨꯛ ꯌꯥꯔꯤ꯫ ꯗꯤꯐꯦꯟꯁ ꯃꯤꯅꯤꯁꯇꯔ ꯔꯥꯖꯅꯥꯊ ꯁꯤꯡ ꯑꯃꯁꯨꯡ ꯆꯤꯐ ꯃꯤꯅꯤꯁꯇꯔ ꯌꯣꯒꯤ ꯑꯥꯗꯤꯇ꯭ꯌꯅꯥꯊꯁꯨ ꯊꯧꯔꯝ ꯑꯗꯨꯗ ꯁꯔꯨꯛ ꯌꯥꯔꯤꯕꯁꯤꯡꯗꯨꯒꯤ ꯃꯔꯛꯇ ꯌꯥꯎꯈꯤ꯫ ꯄ꯭ꯔꯥꯏꯝ ꯃꯤꯅꯤꯁꯇꯔ ꯃꯣꯗꯤꯅ ꯍꯥꯏꯈꯤ, ꯃꯥꯂꯦꯝ ꯑꯁꯤꯅ ꯉꯁꯤ ꯊꯤꯔꯤꯕ ꯊꯥꯖꯅꯤꯡꯉꯥꯏ ꯑꯣꯏꯕ ꯄꯥꯔꯇꯅꯔ ꯑꯗꯨꯅꯤ ꯍꯥꯏꯕ ꯎꯠꯅꯅꯕꯒꯤ ꯀꯦꯄꯥꯕꯤꯂꯤꯇꯤ ꯑꯗꯨ ꯑꯩꯈꯣꯏꯒꯤ ꯗꯦꯃꯣꯀ꯭ꯔꯦꯇꯤꯛ ꯏꯟꯗꯤꯌꯥ ꯑꯁꯤ ꯈꯛꯇꯅ ꯂꯩ꯫ ꯃꯥꯂꯦꯝꯅ ꯉꯁꯤ ꯏꯟꯗꯤꯌꯥꯒꯤ ꯇꯧꯕ ꯉꯝꯒꯗꯕꯁꯤꯡ ꯑꯗꯨꯗ ꯌꯦꯡꯂꯤ ꯑꯃꯁꯨꯡ ꯃꯁꯤꯒꯤ ꯊꯕꯛꯁꯤꯡ ꯑꯁꯤ ꯊꯥꯒꯠꯂꯤ꯫ ꯄ꯭ꯔꯣꯖꯦꯛꯁꯤꯡ ꯑꯁꯤ agriculture, IT and electronics, MSME, manufacturing, renewable energy, pharma, tourism, defence ꯑꯃꯁꯨꯡ ꯑꯦꯔꯣꯁ꯭ꯄꯦꯁ, ꯍꯦꯟꯂꯨꯝ ꯑꯃꯁꯨꯡ ꯇꯦꯛꯁꯇꯥꯏꯜ ꯌꯥꯎꯅ ꯇꯣꯉꯥꯟ ꯇꯣꯉꯥꯟꯕ ꯃꯈꯜꯒꯤꯅꯤ꯫ G20 ꯏꯀꯣꯅꯣꯃꯤꯁꯤꯡꯒꯤ ꯃꯅꯨꯡꯗ ꯑꯩꯈꯣꯏ ꯈ꯭ꯋꯥꯏꯗꯒꯤ ꯌꯥꯡꯅ ꯆꯥꯎꯈꯠꯂꯛꯂꯤꯕ ꯑꯗꯨꯅꯤ꯫ ꯉꯁꯤ ꯒ꯭ꯂꯣꯕꯦꯜ ꯔꯤꯇꯦꯜ ꯏꯟꯗꯦꯛꯁꯇ ꯏꯟꯗꯤꯌꯥ ꯅꯝꯕꯔ 2ꯗ ꯂꯩ꯫ ꯃꯥꯂꯦꯝꯒꯤ ꯃꯅꯨꯡꯗ ꯏꯟꯗꯤꯌꯥꯅ ꯑꯍꯨꯝꯁꯨꯕ ꯈ꯭ꯋꯥꯏꯗꯒꯤ ꯆꯥꯎꯕ ꯏꯅꯔꯖꯤ ꯀꯟꯖꯨꯃꯔ ꯂꯩꯕꯥꯛ ꯑꯗꯨꯅꯤ ꯍꯥꯏꯅ ꯃꯣꯗꯤꯅ ꯍꯥꯏꯈꯤ꯫ ꯍꯧꯈꯤꯕ ꯆꯍꯤꯗ ꯂꯩꯕꯥꯛ 100 ꯍꯦꯟꯕꯗꯒꯤ ꯔꯦꯀꯣꯔꯗ ꯑꯃ ꯑꯣꯏꯅ US dollar billion 84ꯒꯤ FDI ꯏꯟꯗꯤꯌꯥꯗ ꯂꯥꯛꯈꯤ꯫ US dollar billion 417 ꯍꯥꯏꯕꯗꯤ ꯂꯨꯄꯥ ꯀ꯭ꯔꯣꯔ ꯂꯥꯈ 30 ꯍꯦꯟꯕꯒꯤ ꯃꯥꯔꯆꯦꯟꯗꯥꯏꯖ ꯑꯦꯛꯁꯄꯣꯔꯠ ꯇꯧꯗꯨꯅ ꯍꯧꯈꯤꯕ ꯁꯦꯟꯕꯥ ꯆꯍꯤꯗ ꯏꯟꯗꯤꯌꯥꯅ ꯔꯦꯀꯣꯔꯗ ꯑꯃ ꯊꯝꯈꯤ꯫ ꯁꯦꯟꯇꯔꯗ ꯂꯩꯉꯥꯛ ꯄꯥꯏꯕꯗ ꯃꯍꯥꯛꯀꯤ ꯒꯚꯔꯟꯃꯦꯟꯠꯅ ꯆꯍꯤ 8 ꯃꯄꯨꯡ ꯐꯥꯔꯛꯈꯤꯕ ꯑꯗꯨꯒꯤ ꯃꯇꯥꯡꯗ ꯉꯥꯡꯂꯗꯨꯅ ꯃꯍꯥꯛꯅ ꯍꯥꯏꯈꯤ, ꯆꯍꯤꯁꯤꯡ ꯑꯗꯨꯗ ꯑꯩꯈꯣꯏꯅ ꯔꯤꯐꯣꯔꯝ, ꯄꯔꯐꯣꯔꯝ, ꯇ꯭ꯔꯥꯟꯁꯐꯣꯔꯝ ꯍꯥꯏꯕ ꯂꯥꯏꯋꯥ ꯑꯁꯤꯒ ꯂꯣꯏꯅꯅ ꯃꯥꯡꯂꯣꯝꯗ ꯆꯠꯈꯠꯈꯤ꯫ ꯑꯩꯈꯣꯏꯅ ꯄꯣꯂꯤꯁꯤ, ꯁ꯭ꯇꯦꯕꯤꯂꯤꯇꯤ, ꯀꯣꯑꯣꯔꯗꯤꯅꯦꯁꯟ ꯑꯃꯁꯨꯡ ꯏꯖ ꯑꯣꯐ ꯗꯨꯏꯡ ꯕꯤꯖꯤꯅꯦꯁ ꯆꯦꯠꯁꯤꯟꯍꯟꯕ ꯉꯝꯈꯤ꯫ ꯑꯩꯈꯣꯏꯅ ꯔꯤꯐꯣꯔꯝꯁꯤꯡ ꯑꯁꯤꯒꯤ ꯈꯨꯠꯊꯥꯡꯗ ꯏꯟꯗꯤꯌꯥꯕꯨ ꯑꯀꯟꯕ ꯂꯩꯕꯥꯛ ꯑꯃ ꯑꯣꯏꯅ ꯍꯣꯠꯅꯈ꯭ꯔꯦ꯫ One Nation, One Tax, GST, One Nation, One Grid, One Nation, One ꯃꯣꯕꯤꯂꯤꯇꯤ ꯀꯥꯔꯗ ꯅꯠꯇ꯭ꯔꯒꯅ ꯋꯥꯟ ꯅꯦꯁꯟ ꯋꯥꯟ ꯔꯦꯁꯟ ꯀꯥꯔꯗꯄꯨ ꯑꯣꯏꯔꯕꯁꯨ, ꯍꯥꯏꯔꯤꯕ ꯊꯕꯛꯁꯤꯡ ꯑꯁꯤ ꯑꯩꯈꯣꯏꯒꯤ ꯊꯕꯛ ꯑꯣꯏꯅ ꯎꯠꯂꯕ ꯑꯁꯦꯡꯕ ꯄꯣꯂꯤꯁꯤꯁꯤꯡ ꯑꯗꯨꯒꯤ ꯃꯁꯛ ꯑꯃꯅꯤ ꯍꯥꯏꯅ PM ꯃꯣꯗꯤꯅ ꯍꯥꯏꯈꯤ꯫ BJPꯅ ꯈꯨꯔꯖꯤ ꯄꯥꯏꯔꯕ ꯁꯦꯟꯇꯔ ꯑꯃꯁꯨꯡ ꯎꯠꯇꯔ ꯄ꯭ꯔꯗꯦꯁ ꯁ꯭ꯇꯦꯠ ꯑꯅꯤꯃꯛ ꯑꯁꯤꯗ ꯄꯜꯂꯗꯨꯅ ꯄ꯭ꯔꯥꯏꯝ ꯃꯤꯅꯤꯁꯇꯔꯅ ꯗꯕꯜ ꯏꯟꯖꯤꯟ ꯒꯚꯔꯟꯃꯦꯟꯠ ꯑꯁꯤꯅ ꯁ꯭ꯇꯦꯠ ꯑꯁꯤꯒꯤ ꯆꯥꯎꯈꯠꯄ ꯈꯣꯡꯖꯦꯜ ꯌꯥꯡꯍꯟꯅꯕꯒꯤꯗꯃꯛ ꯏꯟꯐ꯭ꯔꯥꯁ꯭ꯇ꯭ꯔꯛꯆꯔ ꯏꯟꯚꯦꯁꯠꯃꯦꯟꯠ ꯑꯃꯁꯨꯡ ꯃꯦꯅꯨꯐꯦꯛꯆꯔꯒꯤ ꯃꯇꯥꯡꯗ ꯊꯕꯛ ꯇꯧꯔꯤ꯫ ꯂꯩꯕꯥꯛ ꯑꯁꯤꯒꯤ ꯑꯄꯨꯟꯕ ꯃꯤꯁꯤꯡꯒꯤ ꯆꯥꯗ 16ꯇꯒꯤꯅ 20 ꯔꯣꯝ ꯎꯠꯇꯔ ꯄ꯭ꯔꯗꯦꯁꯇ ꯂꯩꯕ ꯃꯔꯝꯅ ꯂꯩꯕꯥꯛ ꯑꯁꯤꯒꯤ ꯗꯤꯕ꯭ꯂꯞꯃꯦꯟꯠꯀꯤ ꯃꯇꯥꯡꯗ ꯁ꯭ꯇꯦꯠ ꯑꯁꯤ ꯌꯥꯝꯅ ꯃꯔꯨ ꯑꯣꯏꯔꯤ ꯍꯥꯏꯅ ꯃꯍꯥꯛꯅ ꯍꯥꯏꯈꯤ꯫ ꯉꯁꯤ ꯌꯥꯅꯈꯤꯕ ꯄ꯭ꯔꯣꯄꯣꯖꯦꯜꯁꯤꯡꯅ ꯎꯠꯇꯔ ꯄ꯭ꯔꯗꯦꯁꯇ ꯑꯅꯧꯕ ꯑꯣꯏꯊꯣꯛꯅꯤꯡꯉꯥꯏꯁꯤꯡ ꯂꯩꯍꯜꯂꯒꯅꯤ ꯑꯃꯁꯨꯡ ꯎꯠꯇꯔ ꯄ꯭ꯔꯗꯦꯁꯀꯤ ꯆꯥꯎꯈꯠꯄꯗ ꯊꯥꯖꯕ ꯍꯦꯟꯒꯠꯄ ꯑꯗꯨ ꯎꯍꯜꯂꯒꯅꯤ ꯍꯥꯏꯅ ꯃꯍꯥꯛꯅ ꯍꯥꯏꯈꯤ꯫ ꯑꯍꯥꯟꯕ ꯎꯠꯇꯔ ꯄ꯭ꯔꯗꯦꯁ ꯏꯟꯚꯦꯁꯇꯔ ꯁꯃꯤꯠ ꯑꯗꯨ ꯖꯨꯂꯥꯏ 29, 2018ꯗ ꯄꯥꯡꯊꯣꯛꯈꯤ꯫ ꯑꯅꯤꯁꯨꯕ ꯑꯗꯨꯅ ꯆꯍꯤ ꯑꯗꯨꯒꯤ ꯃꯇꯨꯡ ꯖꯨꯂꯥꯏ 28ꯗ ꯄꯥꯡꯊꯣꯛꯈꯤ꯫ ꯑꯍꯥꯟꯕ ꯁꯃꯤꯠ ꯑꯗꯨꯗ ꯂꯨꯄꯥ ꯀ꯭ꯔꯣꯔ 61,500 ꯍꯦꯟꯕꯒꯤ ꯄ꯭ꯔꯣꯖꯦꯛ 41ꯒꯤ ꯐꯥꯎꯟꯗꯦꯁꯟ ꯁ꯭ꯇꯣꯟꯁꯤꯡ ꯌꯨꯡꯈꯤ꯫ ꯑꯅꯤꯁꯨꯕꯒꯤꯗꯨꯗ ꯂꯨꯄꯥ ꯀ꯭ꯔꯣꯔ 76,000 ꯍꯦꯟꯕꯒꯤ ꯏꯟꯚꯦꯁꯠꯃꯦꯟꯠꯀꯤ ꯄ꯭ꯔꯣꯖꯦꯛ 290ꯒꯤ ꯐꯥꯎꯟꯗꯦꯁꯟ ꯁ꯭ꯇꯣꯟꯁꯤꯡ ꯌꯨꯡꯈꯤ꯫ ꯃ꯭ꯌꯥꯟꯃꯥꯔꯗ 1990ꯒꯤ ꯃꯇꯨꯡꯗꯒꯤ ꯑꯍꯥꯟꯕ ꯖꯨꯗꯤꯁꯤꯌꯦꯜ ꯑꯦꯛꯖꯤꯀ꯭ꯌꯨꯁꯟ ꯃꯤꯂꯤꯇꯔꯤ ꯂꯩꯉꯥꯛꯅ ꯄꯥꯡꯊꯣꯛꯂꯒꯅꯤ꯫ ꯃ꯭ꯌꯥꯟꯃꯥꯔꯗ 1990ꯒꯤ ꯃꯇꯨꯡꯗꯒꯤ ꯂꯩꯕꯥꯛ ꯑꯁꯤꯒꯤ ꯑꯍꯥꯟꯕ ꯖꯨꯗꯤꯁꯤꯌꯦꯜ ꯑꯦꯛꯖꯤꯀ꯭ꯌꯨꯁꯟꯁꯤꯡꯗ ꯑꯣꯡ ꯁꯥꯟ ꯁꯨ ꯆꯤꯒꯤ ꯄꯥꯔꯇꯤꯒꯤ ꯍꯥꯟꯅꯒꯤ ꯃꯦꯝꯕꯔ ꯑꯃ ꯑꯃꯁꯨꯡ ꯁꯛꯅꯥꯏꯔꯕ ꯗꯦꯃꯣꯀ꯭ꯔꯦꯁꯤ ꯑꯦꯛꯇꯤꯚꯤꯁ ꯑꯃ ꯑꯦꯛꯖꯤꯀ꯭ꯌꯨꯠ ꯇꯧꯔꯒꯅꯤ꯫ ꯑꯅꯤꯃꯛ ꯑꯗꯨ ꯇꯦꯔꯣꯔꯤꯖꯝꯒꯤ ꯃꯔꯥꯜꯗ ꯀꯟꯚꯤꯛꯁꯟ ꯄꯤꯈꯤꯕꯁꯤꯡꯅꯤ꯫ ꯃꯤꯂꯤꯇꯔꯤ ꯂꯩꯉꯥꯛꯀꯤ ꯋꯥꯉꯥꯡꯂꯣꯏ ꯖꯦ ꯃꯤꯟ ꯇꯨꯟꯅ AFPꯗ ꯐꯣꯡꯗꯣꯛꯄꯗ ꯄ꯭ꯔꯤꯖꯟ ꯄ꯭ꯔꯣꯁꯤꯗꯨꯔꯒꯤ ꯃꯇꯨꯡ ꯏꯟꯅ ꯍꯥꯟꯅꯒꯤ MP few ꯖꯤꯌꯥ ꯊꯣ ꯑꯃꯁꯨꯡ ꯗꯦꯃꯣꯀ꯭ꯔꯦꯁꯤ ꯑꯦꯛꯇꯤꯚꯤꯁ ꯀꯣ ꯖꯤꯝ ꯖꯥꯎꯅ ꯃꯤꯑꯣꯏ ꯃꯔꯤ ꯐꯥꯔꯁꯤ ꯇꯧꯔꯒꯅꯤ꯫ ꯃꯈꯣꯏ ꯑꯗꯨ ꯁꯤꯕꯒꯤ ꯆꯩꯔꯥꯛ ꯄꯤꯅꯅꯕꯒꯤ ꯋꯥꯌꯦꯜ ꯇꯥꯈ꯭ꯔꯕꯁꯤꯅꯤ꯫ ꯍꯧꯈꯤꯕ ꯆꯍꯤꯗ ꯃꯤꯂꯤꯇꯔꯤꯅ ꯂꯩꯉꯥꯛꯀꯤ ꯁꯛꯇꯤ ꯅꯝꯗꯨꯅ ꯄꯥꯏꯁꯤꯟꯈꯤꯕ ꯑꯗꯨꯒꯤ ꯃꯇꯨꯡ ꯃꯗꯨꯒꯤ ꯃꯥꯌꯣꯛꯇ ꯌꯥꯅꯤꯡꯗꯕ ꯐꯣꯡꯗꯣꯛꯄꯁꯤꯡꯒꯤ ꯃꯊꯛꯇ ꯆꯠꯊꯕ ꯅꯝꯊꯕꯒꯤ ꯁꯔꯨꯛ ꯑꯣꯏꯅ ꯖꯨꯟꯇꯥ ꯑꯁꯤꯅ ꯑꯦꯟꯇꯤ ꯀꯨ ꯑꯦꯛꯇꯤꯚꯤꯁ ꯗꯖꯟ ꯀꯌꯥ ꯁꯤꯕꯒꯤ ꯆꯩꯔꯥꯛ ꯄꯤꯅꯅꯕꯒꯤ ꯔꯥꯏ ꯇꯥꯈ꯭ꯔꯦ꯫ ꯑꯗꯨꯕꯨ ꯆꯍꯤ ꯗꯤꯀꯦꯠ ꯀꯌꯥꯒꯤꯗꯃꯛ ꯃ꯭ꯌꯥꯟꯃꯥꯔꯅ ꯑꯦꯛꯖꯤꯀ꯭ꯌꯨꯁꯟ ꯑꯃꯠꯇ ꯄꯥꯡꯊꯣꯛꯈꯤꯗ꯭ꯔꯤꯕꯅꯤ꯫ ꯑꯣꯡ ꯁꯥꯟ ꯁꯨ ꯆꯤꯒꯤ ꯄꯥꯔꯇꯤ ꯅꯦꯁꯅꯦꯜ ꯂꯤꯒ ꯐꯣꯔ ꯗꯦꯃꯣꯀ꯭ꯔꯦꯁꯤ, NLDꯒꯤ ꯍꯥꯟꯅꯒꯤ ꯃꯦꯝꯕꯔ ꯐꯤꯌꯣ ꯖꯤꯌꯥ ꯊꯣ ꯅꯕꯦꯝꯕꯔ ꯊꯥꯗ ꯐꯥꯈꯤꯕꯅꯤ꯫ ꯑꯦꯟꯇꯤ ꯇꯦꯔꯔ ꯂꯣꯁꯤꯡꯒꯤ ꯃꯈꯥꯗ ꯃꯍꯥꯛꯀꯤ ꯃꯔꯥꯜꯁꯤꯡꯒꯤꯗꯃꯛ ꯖꯅꯋꯥꯔꯤꯗ ꯃꯍꯥꯛꯄꯨ ꯁꯤꯕꯒꯤ ꯆꯩꯔꯥꯛꯀꯤ ꯔꯥꯏ ꯄꯤꯈꯤ꯫ ꯖꯤꯃꯤ ꯍꯥꯏꯅ ꯍꯦꯟꯅ ꯈꯪꯅꯕ ꯁꯛꯅꯥꯏꯔꯕ ꯗꯦꯃꯣꯀ꯭ꯔꯦꯁꯤ ꯑꯦꯛꯇꯤꯚꯤꯁ ꯆꯣꯃꯤꯟ ꯌꯨꯁꯨ ꯃꯤꯂꯤꯇꯔꯤ ꯇ꯭ꯔꯤꯕ꯭ꯌꯨꯅꯦꯜ ꯑꯗꯨꯗꯒꯤ ꯆꯞ ꯃꯥꯟꯅꯕ ꯆꯩꯔꯥꯛ ꯑꯗꯨ ꯐꯪꯈꯤ꯫ ꯃꯈꯣꯏꯅ ꯑꯄꯤꯜ ꯇꯧꯕ ꯑꯃꯁꯨꯡ ꯆꯩꯔꯥꯛ ꯑꯗꯨ ꯁꯦꯝꯗꯣꯛꯅꯅꯕꯒꯤ ꯍꯥꯏꯖꯕ ꯆꯤꯊꯤ ꯑꯃ ꯊꯥꯕꯒꯤ ꯂꯤꯒꯦꯜ ꯄ꯭ꯔꯣꯁꯦꯁ ꯑꯗꯨ ꯃꯈꯥ ꯆꯠꯊꯈ꯭ꯔꯦ ꯍꯥꯏꯅ ꯃꯤꯂꯤꯇꯔꯤ ꯖꯨꯟꯇꯥꯒꯤ ꯋꯥꯉꯥꯡꯂꯣꯏ ꯖꯣ ꯃꯤꯟ ꯊꯨꯟ ꯍꯥꯏꯈꯤ꯫ ꯑꯗꯨꯕꯨ ꯃꯈꯣꯏꯒꯤ ꯑꯄꯤꯜ ꯑꯃꯁꯨꯡ ꯍꯥꯏꯖꯕ ꯑꯗꯨ ꯀꯣꯟꯅ ꯀꯛꯈ꯭ꯔꯦ, ꯃꯁꯤꯒꯤ ꯃꯅꯨꯡꯗ ꯑꯇꯩ ꯈꯣꯡꯊꯥꯡ ꯑꯃꯠꯇ ꯂꯩꯇ꯭ꯔꯦ ꯍꯥꯏꯅ ꯃꯍꯥꯛꯅ ꯍꯥꯏꯈꯤ꯫ ꯑꯗꯨꯕꯨ ꯑꯦꯛꯖꯤꯀ꯭ꯌꯨꯁꯟꯁꯤꯡ ꯑꯗꯨꯒꯤꯗꯃꯛ ꯃꯇꯝ ꯂꯦꯞꯇ꯭ꯔꯤ ꯍꯥꯏꯅ ꯋꯥꯉꯥꯡꯂꯣꯏ ꯑꯗꯨꯅ ꯍꯥꯏꯈꯤ꯫ ꯃ꯭ꯌꯥꯟꯃꯥꯔ ꯑꯥꯔꯃꯤꯒꯤ ꯁꯦꯅꯤꯌꯔ ꯖꯦꯅꯔꯦꯜ ꯃꯤꯟ ꯑꯣꯡ ꯍꯂꯤꯡꯅ ꯂꯨꯆꯤꯡꯗꯨꯅ ꯐꯦꯕ꯭ꯔꯨꯋꯥꯔꯤ 1ꯗ ꯃ꯭ꯌꯥꯟꯃꯥꯔꯒꯤ ꯄ꯭ꯔꯣ ꯗꯦꯃꯣꯀ꯭ꯔꯦꯁꯤ ꯂꯨꯆꯤꯡꯕꯤ ꯑꯣꯡ ꯁꯥꯟ ꯁꯨ ꯆꯤꯒꯤ ꯃꯤꯌꯥꯝꯅ ꯈꯟꯕ ꯒꯚꯔꯟꯃꯦꯟꯠ ꯑꯗꯨ ꯀꯨ ꯇꯧꯗꯨꯅ ꯊꯨꯒꯥꯏꯈꯤꯕꯅꯤ꯫ ꯑꯣꯡ ꯁꯥꯟ ꯁꯨ ꯆꯤ ꯃꯁꯥꯃꯛꯁꯨ ꯃꯁꯥꯃꯛꯄꯨ ꯇꯣꯉꯥꯟ ꯇꯣꯉꯥꯟꯕ ꯃꯔꯥꯜ ꯀꯌꯥꯗ ꯆꯩꯔꯥꯛꯁꯤꯟ ꯄꯤꯈ꯭ꯔꯦ ꯑꯃꯁꯨꯡ ꯀꯦꯁ ꯀꯌꯥ ꯑꯃꯁꯨ ꯃꯥꯌꯣꯛꯅꯗꯨꯅ ꯂꯩꯔꯦ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗ, ꯄꯥꯔꯁꯦꯜꯁꯤꯡ ꯈꯨꯠꯇ ꯄꯨꯕ ꯇꯂꯕ ꯇꯪꯈꯥꯏ ꯄꯤꯔꯤꯕ ꯄꯥꯔꯁꯦꯜꯁꯤꯡꯁꯨ ꯑꯦꯛꯁꯟ ꯂꯧꯐꯝ ꯊꯣꯛꯏ꯫ ꯃꯅꯤꯄꯨꯔ ꯄꯨꯂꯤꯁꯇ ꯈ꯭ꯋꯥꯏꯗꯒꯤ ꯃꯁꯛ ꯊꯤꯕ ꯆꯠꯅꯕꯤ ꯑꯃ ꯍꯥꯏꯕ ꯇꯥꯔꯒꯗꯤ, ꯂꯣ ꯑꯦꯟ ꯑꯣꯔꯗꯔ ꯉꯥꯛꯄꯒꯤ ꯊꯧꯗꯥꯡ ꯁꯤꯟꯅꯔꯤꯕ ꯄꯨꯂꯤꯁ ꯄꯥꯔꯁꯦꯜꯁꯤꯡ ꯃꯌꯨꯝꯗ ꯂꯩꯍꯜꯂꯒ ꯃꯈꯣꯏ ꯊꯕꯛ ꯇꯧꯏ ꯍꯥꯏꯗꯨꯅ ꯇꯂꯕ ꯂꯦꯝꯅ ꯐꯪꯍꯟꯕ ꯑꯃꯁꯨꯡ ꯑꯔꯦꯝꯕ ꯇꯂꯕ ꯑꯗꯨꯒꯤ ꯈꯥꯏꯕꯣꯛ ꯑꯃꯔꯣꯝ ꯃꯔꯤ ꯂꯩꯅꯕ ꯑꯣꯐꯤꯁꯥꯔꯁꯤꯡꯅ ꯆꯥꯕꯒꯤ ꯊꯧꯗꯣꯛ ꯑꯁꯤꯅꯤ꯫ ꯑꯁꯤꯒꯨꯝꯕ ꯆꯠꯅꯕꯤ ꯑꯁꯤ ꯆꯍꯤ ꯈꯔꯒꯤ ꯃꯃꯥꯡꯗꯒꯤ ꯍꯧꯅ ꯃꯔꯤ ꯂꯩꯅꯕꯁꯤꯡꯗ ꯃꯤꯠꯌꯦꯡ ꯆꯪꯅꯅꯕ ꯋꯥꯀꯠꯇꯨꯅ ꯂꯥꯛꯈꯤ꯫ ꯑꯗꯨꯕꯨ ꯄꯣꯂꯤꯁꯤ ꯃꯦꯀꯔꯁꯤꯡ ꯑꯃꯁꯨꯡ ꯑꯦꯛꯁꯟ ꯂꯧꯕ ꯉꯝꯕ ꯃꯔꯤ ꯂꯩꯅꯕ ꯑꯣꯊꯣꯔꯤꯇꯤꯅ ꯇꯨꯃꯤꯟꯅ ꯂꯩꯁꯤꯟꯈꯤꯕ ꯃꯔꯝꯅ ꯉꯁꯤ ꯐꯥꯎꯕ ꯋꯥꯊꯣꯛ ꯑꯁꯤ ꯃꯈꯥ ꯇꯥꯅ ꯁꯝꯊꯔꯛꯈꯤꯕꯅꯤ꯫ ꯍꯧꯖꯤꯛꯇꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯇꯛꯊꯔꯛꯇꯨꯅ ꯊꯧꯗꯣꯛꯁꯤꯡ ꯑꯁꯤꯗ ꯆꯦꯟꯅꯕꯅꯤ ꯍꯥꯏꯕ ꯑꯣꯐꯤꯁꯥꯔ ꯑꯃꯁꯨꯡ ꯄꯥꯔꯁꯦꯜ ꯈꯔ ꯁꯁꯄꯦꯟ ꯇꯧꯔꯨꯕꯒ ꯂꯣꯏꯅꯅ ꯃꯈꯣꯏꯒꯤ ꯃꯊꯛꯇ ꯗꯤꯁꯤꯄ꯭ꯂꯤꯅꯔꯤ ꯄ꯭ꯔꯣꯁꯤꯗꯤꯡꯁ ꯂꯧꯈꯠꯄ ꯍꯧꯈ꯭ꯔꯦ꯫ ꯑꯍꯥꯟꯕ ꯊꯧꯗꯣꯛ ꯑꯣꯏꯅ 7ꯁꯨꯕ MRꯒꯤ ꯀꯃꯥꯟꯗꯦꯟꯠꯅ ꯃꯁꯥꯒꯤ ꯂꯅꯥꯏ ꯊꯕꯛꯇ ꯄꯥꯔꯁꯦꯜ ꯃꯔꯤ ꯁꯤꯖꯤꯟꯅꯔꯝꯕ ꯊꯦꯡꯅꯈꯤ꯫ ꯄꯥꯔꯁꯦꯜ ꯃꯔꯤ ꯑꯗꯨꯗꯤ CO ꯑꯁꯤꯒꯤ ꯃꯔꯥꯅꯥꯏꯒꯤ ꯐꯥꯔꯝ ꯑꯃꯗ ꯊꯕꯛ ꯁꯨꯕꯗ ꯁꯤꯖꯤꯟꯅꯔꯝꯕꯅꯤ꯫ ꯍꯥꯏꯔꯤꯕ CO ꯑꯗꯨ ꯊꯕꯛꯇꯒꯤ ꯁꯁꯄꯦꯟ ꯇꯧꯔꯒ ꯊꯝꯂꯤ꯫ ꯄꯥꯎ ꯑꯁꯤ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯁꯟꯗꯣꯛꯈ꯭ꯔꯕꯅꯤ꯫ ꯄꯥꯎꯆꯦꯁꯤꯡꯗ ꯅꯤꯡꯊꯤꯅ ꯄꯥꯎ ꯏꯅꯔꯛꯄꯗꯒꯤ ꯄꯨꯂꯤꯁ ꯄꯥꯔꯁꯦꯜꯁꯤꯡꯒꯤ ꯃꯔꯛꯇꯁꯨ ꯑꯁꯤꯒꯨꯝꯕ ꯊꯧꯗꯣꯛ ꯑꯁꯤ ꯌꯥꯗ꯭ꯔꯦ ꯍꯥꯏꯕ ꯈꯪꯂꯕꯅꯤ꯫ ꯃꯁꯤꯃꯛꯇꯗ ꯊꯋꯥꯏ ꯎꯁꯤꯠꯇꯅ ꯑꯃꯨꯛ ꯁ꯭ꯇꯦꯠ ꯗꯤꯖꯥꯁꯇꯔ ꯔꯦꯁꯄꯣꯟꯁ ꯐꯣꯔꯁ, SDRFꯀꯤ COꯅ ꯂꯨꯆꯤꯡꯕ ꯇꯤꯝ ꯑꯃꯅ ꯐꯣꯔꯁ ꯑꯁꯤꯒꯤ ꯃꯈꯥꯗ ꯃꯊꯧ ꯇꯧꯅꯅꯕ ꯂꯩꯕ ꯄꯥꯔꯁꯦꯜ 10 ꯃꯈꯥꯔꯣꯝ ꯈꯨꯠꯇ ꯄꯨꯔꯒ ꯇꯂꯕ ꯌꯦꯟꯅꯔꯝꯕꯒꯤ ꯋꯥꯊꯣꯛ ꯑꯃ ꯑꯃꯨꯛ ꯊꯣꯔꯛꯈꯤ꯫ ꯋꯥꯊꯣꯛ ꯑꯗꯨ CMꯗ ꯍꯥꯏꯁꯤ ꯍꯥꯏꯕ ꯏꯅꯤꯁꯤꯌꯦꯇꯤꯚ ꯑꯁꯤꯒꯤ ꯃꯈꯥꯗ ꯍꯥꯡꯕ ꯃꯣꯕꯥꯏꯜ ꯐꯣꯟꯗ ꯀꯅꯥꯒꯨꯝꯕ ꯈꯔꯅ ꯋꯥꯀꯠꯂꯛꯄꯗꯒꯤ ꯆꯨꯝꯕ꯭ꯔꯥ ꯂꯥꯟꯕ꯭ꯔꯥ ꯍꯥꯏꯕ ꯈꯪꯗꯣꯛꯅꯅꯕ ꯃꯅꯤꯄꯨꯔ ꯄꯨꯂꯤꯁꯀꯤ ꯑꯦꯗꯤꯁꯅꯦꯜ DCP ꯀ꯭ꯂꯦ ꯈꯣꯡꯁꯥꯏꯗ ꯁꯤꯟꯅꯈꯤꯕꯅꯤ꯫ ꯀ꯭ꯂꯦ ꯈꯣꯡꯁꯥꯏꯅ ꯂꯨꯆꯤꯡꯕ ꯄꯨꯂꯤꯁ ꯇꯤꯝ ꯑꯃꯅ 2ꯁꯨꯕ ꯃꯅꯤꯄꯨꯔ ꯔꯥꯏꯐꯜꯁꯀꯤ ꯀꯦꯝꯄꯁꯇ ꯂꯩꯕ SDRFꯀꯤ ꯑꯣꯐꯤꯁꯇ ꯑꯌꯨꯛ ꯄꯨꯡ 5ꯗꯒꯤ ꯅꯨꯃꯤꯗꯥꯡꯒꯤ ꯄꯨꯡ 7 ꯐꯥꯎꯕ ꯔꯦꯗ ꯆꯠꯊꯈꯤ ꯑꯃꯁꯨꯡ ꯃꯔꯤ ꯂꯩꯅꯕꯁꯤꯡ ꯋꯥꯍꯪ ꯄꯥꯎꯍꯪ ꯆꯠꯊꯕꯗ ꯄꯥꯔꯁꯦꯜ ꯀꯌꯥ ꯃꯔꯨꯝ ꯈꯨꯠꯇ ꯄꯨꯔꯒ ꯃꯈꯣꯏꯒꯤ ꯇꯂꯕꯀꯤ ꯁꯦꯟꯐꯝꯗꯒꯤ ꯂꯨꯄꯥ 7,000 ꯐꯥꯎꯕ ꯂꯧꯔꯝꯂꯦ ꯍꯥꯏꯕ ꯈꯪꯕ ꯉꯝꯈꯤꯕꯅꯤ꯫ ꯁ꯭ꯇꯦꯠ ꯑꯁꯤꯒꯤ ꯂꯣ ꯑꯦꯟ ꯑꯣꯔꯗꯔ ꯉꯥꯛꯄꯗ ꯄꯨꯂꯤꯁ ꯄꯥꯔꯁꯦꯜꯁꯤꯡ ꯁꯤꯖꯤꯟꯅꯕ ꯀꯣꯟꯅꯗ꯭ꯔꯦ ꯍꯥꯏꯕꯒꯤ ꯋꯥꯀꯠ ꯀꯌꯥ ꯃꯔꯨꯝ ꯂꯩ꯫ ꯕꯇꯥꯂꯤꯌꯟ ꯑꯃꯗ ꯐꯤꯖꯤꯀꯦꯜꯂꯤ ꯑꯣꯏꯅ ꯄꯥꯔꯁꯟ ꯀꯌꯥ ꯂꯩꯕꯒꯦ, ꯚꯦꯀꯦꯟꯁꯤ ꯀꯌꯥ ꯂꯩ ꯑꯃꯁꯨꯡ ꯄꯥꯔꯁꯟꯁꯤꯡ ꯑꯗꯨ ꯀꯗꯥꯏ ꯀꯗꯥꯏꯗ ꯁꯤꯖꯤꯟꯅꯔꯤꯕꯒꯦ ꯍꯥꯏꯕꯁꯤ SP, COꯁꯤꯡꯒꯤ ꯃꯊꯛꯇ ꯂꯩꯔꯤꯕ DIG, IG ꯅꯠꯇ꯭ꯔꯒꯅ ADGꯁꯤꯡꯅ ꯉꯥꯏꯍꯥꯛ ꯂꯩꯇꯅ ꯃꯤꯠꯌꯦꯡ ꯆꯪꯕꯒꯤ ꯇꯉꯥꯏꯐꯗꯕ ꯂꯩ꯫ COꯁꯤꯡꯅ ꯇꯧꯅꯤꯡ ꯇꯧꯅꯤꯡꯕ ꯇꯧꯕ ꯍꯥꯏꯕꯁꯤ ꯃꯉꯣꯟꯗ ꯄꯤꯕ ꯃꯉꯝ ꯑꯗꯨꯗꯤ ꯊꯤꯡꯕ ꯉꯝꯂꯣꯏ꯫ ꯑꯗꯨꯕꯨ ꯃꯍꯥꯛꯅ ꯇꯧꯔꯤꯕ ꯊꯕꯛꯁꯤꯡ ꯑꯗꯨꯗ ꯁꯨꯄꯔꯚꯥꯏꯖ ꯇꯧꯕꯒꯤ ꯑꯣꯊꯣꯔꯤꯇꯤꯗꯤ ꯃꯈꯣꯏꯗ ꯂꯩꯔꯤꯕꯅꯤ꯫ ꯍꯧꯖꯤꯛꯇꯤ ꯂꯩꯉꯥꯛꯅ ꯈꯨꯠꯇ ꯄꯨꯕꯁꯤꯡ ꯆꯞꯈꯥꯏꯕ ꯍꯧꯔꯛꯄꯗꯒꯤ ꯄꯥꯔꯁꯟ ꯀꯌꯥꯃꯔꯨꯝ ꯕꯇꯥꯂꯤꯌꯟꯗ ꯍꯟꯅꯔꯛꯂꯦ꯫ VIPꯁꯤꯡꯒꯤ ꯃꯌꯨꯝꯗ ꯁꯤꯖꯤꯟꯅꯔꯝꯕ ꯄꯥꯔꯁꯟꯁꯤꯡ, ꯃꯀꯣꯛ ꯊꯣꯡꯕ ꯑꯣꯐꯤꯁꯔꯁꯤꯡꯒꯤꯗ ꯇꯣꯈꯥꯏꯕ ꯗ꯭ꯔꯥꯏꯚꯔ ꯑꯣꯏꯅ ꯂꯩꯔꯝꯕ ꯄꯥꯔꯁꯟꯁꯤꯡ ꯍꯧꯖꯤꯛꯇꯤ ꯃꯈꯣꯏ ꯕꯇꯥꯂꯤꯌꯟꯗ ꯍꯜꯂꯛꯇꯕ ꯌꯥꯗ꯭ꯔꯦ꯫ ꯂꯩꯉꯥꯛꯀꯤ ꯁ꯭ꯇꯦꯟꯗꯤꯡ ꯑꯣꯔꯗꯔ ꯑꯣꯏꯕꯅꯤꯅ ꯆꯤꯐ ꯃꯤꯅꯤꯁꯇꯔꯅ ꯍꯣꯝ ꯄꯥꯏ ꯍꯥꯏꯗꯨꯅꯁꯨ ꯃꯥꯒꯤꯗ ꯄꯥꯔꯁꯟ ꯑꯃ ꯇꯣꯈꯥꯏꯅ ꯁꯤꯖꯤꯟꯅꯕ ꯌꯥꯗ꯭ꯔꯦ꯫ ꯃꯁꯤ ꯄꯨꯂꯤꯁ ꯃꯦꯅꯨꯋꯦꯜꯗ ꯌꯥꯎꯗꯦ꯫ ꯑꯁꯨꯝꯅ ꯃꯔꯤ ꯂꯩꯅꯕ ꯃꯌꯥꯝꯗ ꯑꯅꯤ ꯑꯍꯨꯝ ꯌꯦꯞꯇꯅ ꯊꯕꯛ ꯁꯤꯖꯤꯟꯅꯔꯝꯕꯗꯨ ꯌꯥꯔꯛꯇ꯭ꯔꯕꯅꯤꯅ ꯄꯥꯔꯁꯟ ꯀꯌꯥꯃꯔꯨꯝ ꯃꯊꯧ ꯇꯧꯅꯕ ꯀꯥꯟꯅꯔꯛꯂꯦ꯫ ꯃꯔꯝ ꯑꯗꯨꯅ ꯃꯅꯤꯄꯨꯔ ꯂꯩꯉꯥꯛꯀꯤ ꯍꯟꯗꯛꯀꯤ ꯈꯣꯡꯊꯥꯡ ꯑꯁꯤ ꯌꯥꯝꯅ ꯄꯨꯛꯅꯤꯡ ꯊꯧꯒꯠꯅꯤꯡꯉꯥꯏ ꯑꯣꯏ꯫ ꯃꯇꯝ ꯑꯃꯗꯗꯤ ꯃꯅꯤꯄꯨꯔ ꯔꯥꯏꯐꯜꯁ ꯅꯠꯇ꯭ꯔꯒꯅ IRBꯒꯤ ꯕꯇꯥꯂꯤꯌꯟꯁꯤꯡꯗ ꯂꯩꯔꯤꯕ ꯐꯣꯂꯣꯋꯔꯁꯤꯡ ꯑꯃꯁꯨꯡ ꯔꯥꯏꯐꯜꯃꯦꯟꯁꯤꯡ ꯃꯈꯣꯏ ꯃꯈꯣꯏꯒꯤ COꯁꯤꯡꯅ ꯃꯁꯥꯒꯤ ꯊꯕꯛꯇ ꯅꯠꯇ꯭ꯔꯒꯅ ꯑꯇꯩ ꯑꯣꯐꯤꯁꯥꯔꯁꯤꯡꯒꯤ ꯃꯔꯥꯅꯥꯏꯒꯤ ꯊꯕꯛꯇ ꯁꯤꯟꯅꯅꯕ ꯊꯥꯅꯔꯝꯃꯤ꯫ ꯃꯊꯛ ꯊꯣꯡꯕꯅ ꯍꯥꯏꯕꯅꯤꯅ ꯃꯈꯣꯏ ꯀꯅꯥꯗꯁꯨ ꯋꯥꯀꯠꯄ ꯉꯝꯖꯗꯦ꯫ ꯍꯦꯛ ꯋꯥꯀꯠꯂꯨꯕꯗ ꯊꯕꯛꯇꯒꯤ ꯁꯁꯄꯦꯟ ꯇꯧꯒꯗꯧꯔꯤꯕꯅꯤ꯫ ꯑꯁꯨꯝꯅ ꯄꯥꯔꯁꯟ ꯀꯌꯥ ꯑꯃꯅ ꯌꯥꯝꯅ ꯇꯝꯊꯤꯅ ꯑꯣꯠ ꯅꯩꯕꯤ, ꯑꯗꯨꯒ ꯄꯥꯔꯁꯟ ꯈꯔꯅ ꯃꯌꯨꯝꯗ ꯂꯩꯍꯜꯂꯒ ꯊꯕꯛ ꯀꯥꯔꯛꯈꯤ, ꯃꯈꯣꯏꯗ ꯊꯕꯛ ꯁꯤꯟꯅꯩ ꯍꯥꯏꯗꯨꯅ ꯇꯂꯕ ꯄꯤꯔꯒ ꯇꯪꯈꯥꯏ ꯌꯦꯟꯅꯕ ꯍꯥꯏꯕꯁꯤ ꯑꯆꯧꯕ ꯁꯦꯟꯖꯥ ꯊꯨꯝꯖꯥꯅꯤ ꯍꯥꯏꯅ ꯂꯧꯐꯝ ꯊꯣꯛꯏ꯫ ꯃꯇꯥꯡ ꯑꯁꯤꯗ ꯄꯟꯖꯅꯤꯡꯕ ꯋꯥꯐꯝꯗꯤ ꯇꯂꯕ ꯇꯪꯈꯥꯏ ꯂꯧꯔꯤꯕ ꯑꯣꯐꯤꯁꯥꯔꯁꯤꯡꯒꯤ ꯃꯊꯛꯇ ꯗꯤꯁꯤꯄ꯭ꯂꯤꯅꯔꯤ ꯑꯦꯛꯁꯟ ꯂꯧꯅꯅꯕ ꯏꯟꯀ꯭ꯋꯥꯔꯤ ꯇꯧꯕ ꯑꯃꯁꯨꯡ ꯊꯕꯛꯇꯒꯤ ꯁꯁꯄꯦꯟ ꯇꯧꯔꯤꯕ ꯑꯁꯤꯒꯨꯝꯅ ꯃꯈꯣꯏꯅ ꯑꯣꯐꯤꯁꯥꯔ ꯑꯗꯨꯗ ꯇꯂꯕ ꯇꯪꯈꯥꯏ ꯀꯛꯂꯒ ꯃꯌꯨꯝꯗ ꯂꯩꯔꯤꯕꯁꯤꯡ ꯑꯗꯨꯁꯨ ꯊꯕꯛ ꯊꯥꯗꯅꯅꯕ ꯂꯣꯒꯤ ꯑꯣꯏꯕ ꯊꯕꯛꯁꯤꯡ ꯂꯧꯈꯠꯀꯗꯕꯅꯤ꯫ ꯃꯈꯣꯏꯅ ꯂꯩꯕꯥꯛ ꯑꯁꯤꯒꯤ ꯂꯟ ꯊꯨꯝ ꯁꯨꯝꯂꯒ ꯆꯥꯔꯤ, ꯃꯈꯣꯏꯗꯒꯤ ꯍꯦꯟꯅ ꯈꯨꯗꯣꯡꯊꯤꯕ ꯌꯥꯕ ꯃꯤ ꯂꯩꯕꯥꯛ ꯑꯁꯤꯗ ꯂꯩꯇꯦ ꯍꯥꯏꯅ ꯂꯧꯒꯗꯕꯅꯤ꯫ ꯗꯦꯁꯥꯝꯅ ꯁꯤꯟꯗꯨꯅ CUETꯒꯤ ꯀꯣꯆꯤꯡ ꯀ꯭ꯂꯥꯁ ꯍꯧꯔꯒꯅꯤ꯫ Commerce University Entrance Test, CUET, PG ꯊꯥꯒꯗꯕ ꯃꯍꯩꯔꯣꯏꯁꯤꯡꯅ ꯗꯦꯁꯥꯝꯅ ꯁꯤꯜꯂꯤꯕ ꯀꯣꯆꯤꯡ ꯑꯁꯤꯗ ꯁꯔꯨꯛ ꯌꯥꯗꯨꯅ ꯃꯥꯏ ꯄꯥꯛꯅꯅꯕ ꯍꯣꯠꯅꯃꯤꯟꯅꯁꯤ ꯍꯥꯏꯅ ꯗꯦꯃꯣꯀ꯭ꯔꯦꯇꯤꯛ ꯁ꯭ꯇꯨꯗꯦꯟꯠꯁ ꯑꯂꯥꯌꯟꯁ ꯑꯣꯐ ꯃꯅꯤꯄꯨꯔ, ꯗꯦꯁꯥꯝꯅ ꯊꯥꯗꯣꯔꯛꯄ ꯆꯦꯔꯣꯜ ꯑꯃꯅ ꯍꯥꯏꯔꯤ꯫ ꯃꯍꯩꯔꯣꯏ ꯂꯨꯞ ꯑꯁꯤꯒꯤ Secretary Education and Academic Affairs Thounaojam ꯁꯣꯃꯣꯜ ꯂꯨꯋꯥꯡꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯁꯤꯅ ꯍꯥꯏ, ꯍꯟꯗꯛ ꯆꯍꯤꯗꯒꯤ ꯍꯧꯗꯨꯅ NTAꯅ ꯂꯧꯗꯨꯅ ꯄꯥꯡꯊꯣꯛꯀꯗꯧꯔꯤꯕ Commerce University Entrance Test GP ꯑꯁꯤ ꯊꯥꯒꯗꯧꯔꯤꯕ ꯃꯍꯩꯔꯣꯏꯁꯤꯡꯒꯤꯗꯃꯛ ꯑꯈꯟꯅꯕ ꯀꯣꯆꯤꯡ ꯄꯥꯡꯊꯣꯛꯀꯗꯕꯅꯤ꯫ ꯗꯦꯁꯥꯝꯅ ꯆꯍꯤ ꯈꯨꯗꯤꯡꯒꯤ ꯑꯦꯟꯇ꯭ꯔꯥꯟꯁ ꯑꯁꯤ ꯊꯥꯒꯗꯕ ꯃꯍꯩꯔꯣꯏꯁꯤꯡꯕꯨ ꯃꯥꯏ ꯄꯥꯛꯅꯅꯕ ꯍꯥꯏꯗꯨꯅ ꯑꯍꯦꯟꯕ ꯃꯤꯠꯌꯦꯡ ꯊꯝꯗꯨꯅ ꯀ꯭ꯋꯥꯂꯤꯇꯤ ꯑꯦꯖꯨꯀꯦꯁꯟ ꯄꯨꯔꯛꯄꯒꯤ ꯁꯔꯨꯛ ꯑꯃ ꯑꯣꯏꯅ ꯀꯣꯆꯤꯡ ꯆꯍꯤ ꯈꯨꯗꯤꯡꯒꯤ ꯄꯥꯡꯊꯣꯛꯇꯨꯅ ꯂꯥꯛꯂꯤ꯫ ꯍꯟꯗꯛ ꯆꯍꯤ ꯑꯁꯤꯒꯤꯁꯨ ꯃꯅꯤꯄꯨꯔ ꯌꯨꯅꯤꯚꯔꯁꯤꯇꯤ ꯀꯥꯎꯟꯁꯤꯜꯅ ꯁꯤꯟꯗꯨꯅ TG higher secondary ꯁ꯭ꯀꯨꯜꯗ ꯂꯥꯛꯂꯤꯕ ꯖꯨꯟ 9ꯗꯒꯤ ꯍꯧꯒꯅꯤ꯫ ꯃꯁꯤꯗ ꯂꯝꯗꯝ ꯑꯁꯤꯗ ꯂꯩꯔꯤꯕ GP ꯇꯝꯒꯗꯧꯔꯤꯕ ꯃꯍꯩꯔꯣꯏꯁꯤꯡꯅ ꯁꯔꯨꯛ ꯌꯥꯗꯨꯅ ꯃꯥꯏ ꯄꯥꯛꯅꯅꯕ ꯍꯣꯠꯅꯃꯤꯟꯅꯁꯤ꯫ ꯀꯣꯆꯤꯡ ꯑꯁꯤ ꯃꯇꯤꯛ ꯆꯥꯅ ꯃꯍꯩ ꯃꯁꯤꯡ ꯍꯩꯔꯕ ꯀ꯭ꯋꯥꯂꯤꯐꯥꯏꯗ ꯑꯣꯏꯔꯕ PhD ꯁ꯭ꯀꯣꯂꯔꯁꯤꯡ, NET, JRF ꯐꯥꯎꯔꯕ ꯃꯤꯑꯣꯏꯁꯤꯡꯅ ꯀꯣꯆꯤꯡ ꯑꯁꯤ ꯇꯥꯛꯄꯤ ꯇꯝꯕꯤꯒꯅꯤ꯫ ꯀꯣꯆꯤꯡ ꯑꯁꯤ ꯌꯥꯎꯅꯤꯡꯕ ꯃꯍꯩꯔꯣꯏꯁꯤꯡꯅ ꯗꯦꯁꯥꯝ ꯍꯦꯗ ꯑꯣꯐꯤꯁ ꯑꯣꯏꯔꯤꯕ ꯀ꯭ꯋꯥꯀꯩꯊꯦꯜ Junior High School, near Rural Bank, District Senapati, Manipur ꯌꯨꯅꯤꯚꯔꯁꯤꯇꯤꯒꯤ ꯀꯦꯝꯄꯁ ꯃꯅꯨꯡꯗ ꯐꯣꯔꯝ ꯐꯪꯕꯒ ꯂꯣꯏꯅꯅ ꯂꯧꯕ ꯌꯥꯒꯅꯤ꯫ ꯈꯔ ꯂꯥꯞꯊꯣꯛꯅ ꯂꯩꯔꯤꯕ ꯃꯍꯩꯔꯣꯏꯁꯤꯡꯒꯤꯗꯃꯛ ꯒꯨꯒꯜꯁꯇ ꯐꯣꯔꯝ ꯁꯕꯃꯤꯠ ꯇꯧꯕ ꯌꯥꯕꯒꯤ ꯈꯨꯗꯣꯡꯆꯥꯕꯁꯨ ꯂꯩꯒꯅꯤ꯫ ꯑꯍꯦꯟꯕ ꯑꯀꯨꯞꯄ ꯈꯪꯕꯤꯅꯤꯡꯕꯁꯤꯡꯅ ꯄꯤꯔꯤꯕ ꯀꯟꯇꯦꯛ ꯅꯝꯕꯔꯁꯤꯡ 9362011507 ꯅꯠꯇ꯭ꯔꯒꯅ 8132075036 ꯅꯠꯇ꯭ꯔꯒꯅ 9937068201 ꯑꯃꯗꯤ 9366731858ꯇ ꯄꯥꯎ ꯐꯥꯎꯔꯛꯄ ꯌꯥꯒꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯣ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫